ꯂꯅꯥꯏ ꯑꯣꯏꯕ ꯑꯩꯅ ꯄꯨꯅꯦꯝꯖꯩ ꯁꯂꯥꯏꯀꯣꯟꯒꯤ ꯃꯥꯏꯀꯩꯗꯒꯤ ꯌꯥꯋꯥꯕ ꯈꯔꯗ ꯃꯤꯌꯥꯝꯗ ꯈꯪꯒꯠꯆꯒꯦ ꯍꯥꯏꯗꯅ ꯂꯥꯛꯆꯕ ꯑꯁꯤꯗꯤ ꯀꯔꯤꯅꯣ ꯍꯥꯏꯕꯗ, ꯃꯤꯑꯣꯏꯕꯒꯤ ꯂꯥꯡꯐꯝ ꯍꯥꯏꯕꯁꯤꯒꯤ ꯃꯇꯥꯡꯗ꯫ ꯂꯥꯡꯐꯝ ꯍꯥꯏꯕꯁꯦ ꯃꯤꯄꯨꯝ ꯈꯨꯗꯤꯡꯅ ꯊꯦꯡꯅꯩ꯫ ꯃꯄꯣꯛ ꯃꯩ ꯌꯦꯡꯉꯨꯕ ꯃꯇꯝꯗꯁꯨ ꯂꯥꯡꯐꯝ ꯂꯩꯔꯦ ꯍꯥꯏꯗꯅ ꯑꯗꯨꯝ ꯍꯥꯏꯕ꯫ ꯂꯥꯡꯐꯝ ꯍꯥꯏꯕꯁꯤ ꯀꯔꯤꯅꯣ, ꯃꯁꯤꯗꯒꯤ ꯀꯔꯝꯅ ꯅꯥꯟꯊꯣꯛꯀꯗꯒꯦ ꯍꯥꯏꯕꯒꯤꯁꯤ ꯑꯩꯈꯣꯏ ꯈꯪꯕ ꯃꯊꯧ ꯇꯥꯏ꯫ ꯂꯥꯡꯐꯝꯁꯤ ꯂꯥꯡꯒꯤ ꯃꯐꯝ ꯍꯥꯏꯕꯅꯤ꯫ ꯂꯥꯡꯒꯤ ꯃꯐꯝꯗꯨꯕꯨ ꯂꯥꯡꯐꯝ ꯀꯧꯏ꯫ ꯃꯤꯔꯣꯟꯗ ꯑꯩꯈꯣꯏꯅ ꯗꯁꯥ ꯍꯥꯏꯅꯩ꯫ ꯗꯁꯥ ꯍꯥꯏꯕꯗꯤ ꯆꯞ ꯆꯥꯕ ꯋꯥꯍꯩꯗꯤ ꯂꯥꯡꯐꯝꯃꯛꯇꯤ ꯍꯥꯏꯕ ꯅꯠꯇꯦ꯫ ꯗꯁꯥꯗꯤ ꯐꯤꯕꯝ ꯍꯥꯏꯕꯅꯤ꯫ ꯃꯥꯒꯤ ꯃꯥꯒꯤ ꯐꯤꯕꯝꯗꯣ, ꯑꯗꯨꯒꯤ ꯃꯇꯨꯡ ꯏꯟꯅ ꯈꯨꯗꯣꯡꯊꯤꯕ ꯅꯪꯉꯛꯀꯗꯧꯕꯗꯨꯕꯨ ꯑꯩꯈꯣꯏꯅ ꯗꯁꯥ ꯍꯥꯏꯕꯅꯤ꯫ ꯗꯁꯥꯗꯨ ꯑꯃꯨꯛ ꯕꯪꯒꯥꯂꯤꯒꯤ ꯈꯣꯟꯊꯣꯛ ꯂꯧꯔꯒ ꯑꯩꯈꯣꯏꯅ ꯗꯣꯁꯥ ꯍꯥꯏꯕꯅꯦꯕ꯫ ꯑꯗꯨꯅ ꯗꯣꯁꯥ ꯂꯥꯡꯐꯝ ꯍꯥꯏꯔꯤꯁꯦ ꯀꯔꯤꯅꯣ ꯍꯥꯏꯗ, ꯃꯥꯅ ꯃꯥꯅ ꯂꯩꯔꯨꯕ ꯃꯐꯝꯗꯣ, ꯃꯗꯨꯒꯤ ꯃꯇꯨꯡ ꯏꯟꯅ ꯂꯥꯡꯐꯝꯁꯤ ꯊꯦꯡꯅꯩ꯫ ꯂꯥꯡꯐꯝꯁꯤꯗꯤ ꯂꯥꯏ ꯅꯤꯡꯉꯦ, ꯆꯨꯝꯅ ꯆꯠꯂꯦ, ꯑꯩꯗꯤ ꯀꯅꯥꯝꯇ ꯀꯔꯤꯁꯨ ꯂꯥꯟꯗꯦ, ꯂꯥꯡꯐꯝ ꯊꯦꯡꯅꯅꯤꯡꯉꯥꯏꯒꯤ ꯃꯆꯥꯛ ꯂꯩꯇꯦ ꯍꯥꯏꯅ ꯈꯟꯕ ꯌꯥꯗꯦ꯫ ꯂꯥꯡꯐꯝꯗꯤ ꯆꯨꯝꯃꯤ, ꯆꯨꯝꯅ ꯑꯗꯨꯝ ꯊꯨꯒꯅꯤ, ꯄꯩꯔꯦ, ꯄꯩꯅ ꯑꯗꯨꯝ ꯊꯨꯒꯅꯤ꯫ ꯁꯣꯏꯗꯅ ꯊꯦꯡꯅꯗ ꯌꯥꯗꯕ ꯉꯥꯛꯇꯅꯤ꯫ ꯃꯔꯝꯗꯤ ꯃꯉꯣꯟꯗ ꯊꯦꯡꯅꯔꯨꯔꯣ ꯍꯥꯏꯗꯅ ꯇꯝꯃꯛꯄ ꯃꯌꯥꯝ꯫ ꯄꯨꯟꯁꯤꯗꯤ ꯂꯥꯟꯒꯤ ꯂꯥꯟ ꯉꯥꯛꯇꯅꯤ꯫ ꯂꯥꯟ ꯑꯃ ꯂꯣꯏꯔꯦ, ꯂꯥꯟ ꯑꯃ ꯊꯣꯔꯛꯀꯅꯤ, ꯂꯥꯟ ꯑꯃ ꯂꯣꯏꯔꯦ, ꯂꯥꯟ ꯑꯃ ꯊꯣꯔꯛꯀꯅꯤ, ꯂꯥꯟ ꯑꯃ ꯂꯣꯏꯔꯦ, ꯂꯥꯟ ꯑꯃ ꯊꯣꯔꯛꯀꯅꯤ꯫ ꯂꯥꯟꯐꯝ ꯂꯩꯇꯕ ꯍꯥꯏꯔꯒꯗꯤ ꯂꯥꯟꯐꯝ ꯑꯝꯇ ꯌꯥꯎꯗꯕ, ꯄꯨꯝꯅꯃꯛ ꯂꯥꯟꯐꯝ ꯌꯥꯎꯗꯅ ꯍꯤꯡꯒꯦꯗꯤ ꯁꯤꯕ ꯇꯥꯕ꯫ ꯁꯤꯔꯗꯤ ꯀꯔꯤꯝ ꯂꯩ, ꯂꯥꯟꯐꯝ ꯂꯩꯇ꯭ꯔꯦ꯫ ꯇꯥꯏꯕꯪꯗꯅꯤ ꯂꯥꯟꯐꯝ ꯂꯩꯔꯤꯁꯦ꯫ ꯈꯣꯌꯨꯝ ꯂꯥꯏꯔꯩꯕꯥꯛꯇꯁꯨ ꯂꯥꯟꯐꯝ ꯂꯩꯇꯦ, ꯂꯥꯟꯐꯝ ꯑꯝꯇ ꯂꯩꯇꯦ꯫ ꯂꯥꯟꯗꯤ ꯇꯥꯏꯕꯪꯗꯅꯤ꯫ ꯑꯗꯨꯅ ꯂꯥꯟꯒꯤ ꯃꯔꯛꯇ ꯇꯥꯏꯕꯪ ꯃꯤꯑꯣꯏꯕ ꯑꯩꯈꯣꯏꯅ ꯑꯣꯟꯅ ꯑꯣꯟꯅ ꯍꯤꯡꯉꯦ, ꯑꯣꯟꯅ ꯑꯣꯟꯅ ꯆꯠꯂꯦ ꯄꯨꯟꯁꯤ ꯈꯣꯡꯆꯠꯁꯦ ꯍꯥꯏꯔꯗꯅ ꯂꯥꯡꯑꯣꯟꯕ ꯀꯧꯏ꯫ ꯇꯥꯏꯕꯪ ꯂꯥꯡꯑꯣꯟ ꯍꯥꯏꯕꯗꯤ ꯃꯗꯨ꯫ ꯃꯤꯅ ꯍꯥꯏ, ꯃꯤꯑꯣꯏꯕ ꯍꯥꯏꯕꯁꯤꯗꯤ ꯂꯥꯏꯒꯤ ꯃꯆꯥꯅꯤ꯫ ꯃꯤꯇꯩ ꯈꯛꯇꯒꯤ ꯋꯥ ꯅꯠꯇꯦꯀꯣ꯫ ꯂꯥꯏ ꯍꯥꯏꯕꯗꯤ ꯀꯅꯥꯅꯣ ꯍꯥꯏꯕꯗ, ꯃꯤꯊꯣꯏ ꯃꯤꯍꯦꯟꯕꯗꯨ ꯂꯥꯏꯅꯤ꯫ ꯃꯤꯁꯤꯡꯒꯤ ꯃꯔꯛꯇ ꯑꯈꯟꯅꯕ ꯑꯦꯛꯁꯇ꯭ꯔꯥ ꯀ꯭ꯋꯥꯂꯤꯇꯤ ꯌꯥꯎꯕ ꯑꯗꯨ ꯂꯥꯏꯅꯤ꯫ ꯑꯗꯨꯒꯨꯝꯕꯁꯤꯡꯗꯨꯒꯤ ꯃꯆꯥꯅꯤ꯫ ꯄꯥꯒꯤ ꯄꯥꯔꯝ ꯁꯦꯝꯃꯝꯃꯤꯕ, ꯄꯨꯒꯤ ꯄꯨꯔꯝ ꯁꯦꯝꯃꯝꯃꯤꯕ, ꯆꯠꯅ ꯂꯣꯟꯆꯠ ꯁꯦꯝꯗꯅ ꯊꯝꯃꯝꯃꯤꯕ, ꯃꯗꯨꯗ ꯆꯠꯂꯛꯑꯣ, ꯃꯗꯨꯗ ꯂꯥꯛꯑꯣ, ꯃꯗꯨꯗ ꯆꯠꯂꯒ ꯂꯥꯛꯑꯒ ꯅꯈꯣꯏ ꯄꯨꯝꯅꯃꯛꯁꯦ ꯌꯥꯏꯐꯕ ꯑꯣꯏꯒꯅꯤ ꯍꯥꯏꯗꯅ ꯄꯔꯝ ꯄꯊꯥꯞ ꯆꯨꯝꯅ ꯁꯦꯝꯃꯝꯃꯤꯁꯦ, ꯑꯗꯨꯒꯨꯝꯕ ꯁꯦꯝꯃꯝꯃꯤꯕꯁꯤꯡ, ꯏꯄꯥ ꯏꯄꯨꯁꯤꯡꯗꯣ, ꯑꯍꯜ ꯂꯃꯟꯁꯤꯡꯗꯣ ꯑꯩꯈꯣꯏ ꯂꯥꯏꯅꯤ ꯍꯥꯏꯕꯗꯣ꯫ ꯑꯗꯨꯅ ꯃꯤꯑꯣꯏꯕꯗꯤ ꯂꯥꯏꯒꯤ ꯃꯆꯥꯅꯤ ꯍꯥꯏꯕꯗꯣ꯫ ꯂꯝꯗꯝꯁꯤ ꯈꯛꯀꯤ ꯅꯠꯇꯦ, ꯂꯝ ꯂꯝ ꯈꯨꯗꯤꯡꯃꯛꯇ, ꯂꯩꯄꯥꯛ ꯂꯩꯄꯥꯛ ꯈꯨꯗꯤꯡꯃꯛꯇ, ꯃꯐꯝꯗꯨꯗ ꯃꯤꯊꯣꯏ ꯃꯤꯍꯦꯟꯕꯗꯤ ꯑꯗꯨꯝ ꯄꯣꯛꯏ꯫ ꯃꯗꯨꯕꯨ ꯑꯩꯈꯣꯏꯅ ꯄ꯭ꯔꯣꯐꯦꯠ ꯀꯧꯕꯅꯤꯅꯦ꯫ ꯃꯗꯨꯕꯨ ꯑꯩꯈꯣꯏꯅ ꯒꯨꯔꯨ ꯀꯧꯕꯅꯤ꯫ ꯑꯈꯟꯅꯕ ꯃꯤ ꯑꯣꯏꯅ ꯑꯩꯈꯣꯏꯅ ꯃꯣꯏꯕꯨ ꯃꯍꯥꯠꯃꯥ ꯍꯥꯏꯗꯅ ꯍꯥꯏꯔꯤꯁꯦ ꯃꯣꯏꯅꯤ꯫ ꯃꯣꯏ ꯂꯥꯏꯅꯤ꯫ ꯑꯩꯈꯣꯏꯗꯁꯨ ꯑꯗꯨꯒꯨꯝꯕ ꯄꯣꯛꯏ꯫ ꯏꯔꯩꯄꯥꯛ ꯏꯔꯝꯗꯝꯁꯤꯁꯨ ꯃꯤꯇꯩ ꯃꯔꯛꯇꯁꯨ ꯑꯗꯨꯒꯨꯝꯕꯗꯨ ꯂꯥꯛꯏ꯫ ꯃꯣꯏꯗꯤ, ꯃꯣꯏꯅ ꯁꯦꯝꯃꯝꯒꯅꯤ꯫ ꯂꯥꯡ ꯀꯃꯥꯏꯅ ꯅꯥꯟꯊꯣꯛꯀꯗꯒꯦ? ꯀꯔꯤ ꯍꯥꯏ? ꯄꯂꯦꯝ ꯄꯟꯊꯧꯗ ꯍꯥꯏꯖꯧꯑꯣ, ꯑꯣꯏꯔꯝꯗꯕꯗꯒꯤ ꯑꯣꯏꯔꯛꯄ, ꯑꯣꯏꯔꯛꯄꯗꯒꯤ ꯑꯣꯏꯔꯝꯗꯕ ꯑꯣꯏꯈꯤꯕ, ꯂꯩꯔꯝꯗꯕꯗꯒꯤꯅꯦ ꯂꯩꯔꯛꯄ, ꯂꯩꯔꯛꯄꯗꯣ ꯑꯃꯨꯛ ꯂꯩꯇꯕꯗ ꯍꯟꯖꯤꯟꯕ ꯇꯥꯏꯕꯪꯅꯤ꯫ ꯊꯋꯥꯏꯅ ꯄꯣꯛꯂꯛꯇ꯭ꯔꯤꯉꯩꯗ, ꯂꯥꯛꯇ꯭ꯔꯤꯉꯩꯗ ꯃꯄꯨ ꯃꯉꯣꯟꯗꯒꯤ ꯂꯥꯛꯏꯅꯤ꯫ ꯍꯟꯕ ꯃꯇꯝꯗ ꯃꯄꯨ ꯃꯥꯒꯤ ꯃꯐꯝꯗ ꯍꯜꯂꯦ꯫ ꯃꯁꯤ ꯃꯄꯨ ꯃꯥꯗꯤ ꯀꯅꯥꯅꯣ? ꯑꯣꯏꯔꯝꯗꯕꯅꯦ, ꯂꯩꯔꯝꯗꯕꯅꯦ꯫ ꯃꯩ, ꯏꯁꯤꯡ, ꯅꯨꯡꯁꯤꯠ, ꯂꯩꯄꯥꯛ ꯑꯇꯩ ꯑꯃꯠꯇ ꯂꯩꯇ꯭ꯔꯤꯉꯩ ꯃꯇꯝꯗꯒꯤ ꯂꯩꯔꯛꯑꯕꯅꯤ꯫ ꯃꯉꯣꯟꯗꯒꯤ ꯂꯥꯛꯄꯅꯤ, ꯃꯉꯣꯟꯗ ꯍꯜꯂꯤꯅꯤ꯫ ꯀꯣꯏꯅ ꯆꯠꯄꯅꯤ, ꯑꯗꯨꯒ ꯍꯜꯂꯛꯄꯅꯤ꯫ ꯆꯠꯈꯤꯕ ꯃꯐꯝꯗꯨꯗꯒꯤ ꯍꯟꯖꯟꯕ ꯍꯥꯏꯕꯅꯤ꯫ ꯂꯝꯕꯤꯗꯨꯃꯛꯇꯗ ꯑꯗꯨꯝ ꯂꯥꯛꯑꯒ ꯑꯗꯨꯝ ꯍꯟꯖꯟꯈꯤꯕꯗꯤ ꯅꯠꯇꯦꯅꯦ꯫ ꯀꯣꯏꯅ ꯂꯥꯛꯄꯅꯤ꯫ ꯍꯧꯔꯛꯐꯝꯗꯨꯗꯒꯤ ꯍꯧꯔꯛꯑꯒ ꯇꯥꯏꯕꯪ ꯄꯨꯟꯁꯤꯁꯦ ꯀꯣꯏꯅ ꯂꯥꯡꯐꯝ ꯀꯌꯥꯒ ꯂꯣꯏꯅꯔꯒ ꯂꯥꯛꯑꯒ ꯑꯃꯨꯛ ꯍꯟꯖꯟꯕ꯫ ꯁꯤꯕꯨ ꯍꯧꯔꯛꯐꯝꯗ ꯍꯟꯖꯟꯕ ꯀꯧꯋꯦꯕ꯫ ꯁꯣꯝꯗꯒꯤ ꯂꯥꯛꯑꯦ ꯍꯥꯏꯗꯅ ꯁꯨꯃꯥꯏꯅ ꯑꯃꯨꯛ ꯍꯜꯂꯒ ꯆꯠꯄ ꯅꯠꯇꯦ꯫ ꯑꯗꯨ ꯑꯣꯏꯇꯥꯔꯗꯤ ꯑꯩꯈꯣꯏꯅ ꯑꯍꯜ ꯑꯣꯏꯔꯀꯥꯟꯗ, ꯁꯤꯔꯛꯀꯗꯧꯔꯦ ꯍꯥꯏꯔꯀꯥꯟꯗꯗꯤ ꯃꯍꯥꯛꯀꯤ ꯑꯍꯜ ꯑꯣꯏꯔꯛꯄꯒꯤ, ꯃꯥꯒꯤ ꯄꯥꯈꯪ ꯑꯣꯏꯔꯛꯄ, ꯑꯉꯥꯡ ꯑꯣꯏꯔꯛꯄ ꯄꯔꯦꯡꯗꯨꯗ ꯑꯃꯨꯛ ꯍꯟꯕ ꯇꯥꯕꯅꯦꯕ꯫ ꯑꯗꯨꯗꯤ ꯅꯠꯇꯦꯕ꯫ ꯏꯃꯥꯒꯤ ꯄꯤꯕꯨꯛꯅꯨꯡꯗ ꯊꯥꯕꯨꯛ 9 ꯅꯥꯎꯄꯨꯔ ꯂꯥꯛꯏꯀꯥꯟꯗ ꯂꯣꯏꯅꯃꯛ ꯂꯣꯏ ꯍꯟ ꯇꯥꯕꯅꯦꯕ꯫ ꯑꯩꯒꯤ ꯏꯃꯥꯗꯤ ꯂꯩꯈꯤꯗ꯭ꯔꯦ, ꯏꯄꯥꯁꯨ ꯂꯩꯈꯤꯗ꯭ꯔꯦ, ꯀꯃꯥꯏ ꯍꯟꯗꯣꯏꯕ? ꯑꯗꯨꯒꯤ ꯄꯔꯝꯗꯨ ꯅꯠꯇꯦ꯫ ꯑꯗꯨꯅ ꯍꯧꯔꯛꯐꯝꯗ ꯍꯟꯕ ꯍꯥꯏꯕꯁꯦ, ꯃꯁꯤ ꯀꯣꯏꯅ ꯆꯠꯂꯒ ꯂꯥꯛꯄꯅꯤ꯫ ꯀꯣꯏꯅ ꯆꯠꯂꯒ ꯂꯥꯛꯄꯁꯤꯗꯅꯤ, ꯀꯣꯏꯔꯛꯄ ꯃꯇꯝꯗꯨꯗꯅꯤ ꯂꯥꯟꯐꯝ ꯊꯦꯡꯅꯔꯤꯁꯦ꯫ ꯂꯥꯟꯐꯝꯁꯤ ꯃꯈꯜ ꯑꯅꯤ ꯁꯨꯏ꯫ ꯂꯥꯟꯐꯝ ꯑꯃꯅ ꯃꯄꯣꯛꯀꯤ ꯑꯣꯏꯕ ꯂꯥꯟꯐꯝ꯫ ꯖ꯭ꯌꯣꯇꯤꯁ ꯁꯥꯁꯇ꯭ꯔꯗ ꯍꯥꯏꯔꯒꯅ ꯃꯥꯒꯤ ꯗꯣꯁ ꯂꯩꯐꯝ ꯂꯩꯐꯝꯗꯣ, ꯃꯈꯜ ꯃꯈꯥ ꯀꯌꯥꯒꯤ ꯗꯣꯁ ꯃꯌꯥꯝ ꯂꯩꯈ꯭ꯔꯦ꯫ ꯁꯔꯄ ꯗꯣꯁ, ꯃꯥꯔꯛ ꯗꯣꯁ, ꯃꯈꯜ ꯃꯈꯜ꯫ ꯃꯁꯤꯗꯤ ꯃꯄꯣꯛꯀꯤ ꯌꯥꯎꯔꯛꯑꯕꯅꯤ꯫ ꯃꯍꯥꯛꯀꯤꯗꯤ ꯆꯍꯤ ꯑꯁꯨꯛ ꯇꯥꯕ ꯃꯇꯝꯗ ꯃꯗꯨꯒꯤꯗꯨꯗ ꯗꯁꯥꯗꯣ, ꯍꯥꯏꯗꯤ ꯃꯗꯨꯒꯤ ꯐꯤꯕꯝꯗꯨꯗ ꯃꯥ ꯂꯩꯌꯨ ꯍꯥꯏꯕꯅꯤ꯫ ꯑꯗꯨꯅ ꯍꯣꯡꯗꯣꯛꯀꯦ ꯌꯥꯔꯣꯏ, ꯆꯠꯂꯣꯏ ꯈꯣꯠꯂꯣꯏ, ꯂꯩꯊꯣꯛꯀꯦ ꯌꯥꯔꯣꯏ꯫ ꯑꯗꯨꯅ ꯍꯥꯏꯔꯤꯕꯁꯤꯡꯗꯣ ꯑꯩꯈꯣꯏꯅ ꯈꯪꯅ ꯂꯥꯛꯄ ꯇꯥꯕ꯫ ꯑꯃꯅ ꯀꯔꯤꯅꯣ ꯍꯥꯏꯕꯗ, ꯑꯩꯈꯣꯏꯒꯤ ꯈꯨꯗꯛꯀꯤ ꯑꯣꯏꯕ ꯂꯥꯟꯐꯝ꯫ ꯂꯥꯟꯐꯝ ꯑꯅꯤꯁꯦ, ꯃꯄꯣꯛꯀꯤ ꯑꯣꯏꯕ ꯂꯥꯟꯐꯝ ꯍꯥꯏꯕ ꯑꯃꯅꯦ, ꯈꯨꯗꯛꯀꯤ ꯑꯣꯏꯕ ꯂꯥꯟꯐꯝ ꯍꯥꯏꯕ ꯑꯃꯅꯦ, ꯂꯥꯟꯐꯝ ꯑꯅꯤ ꯁꯨꯏ꯫ ꯂꯥꯟꯐꯝ ꯑꯅꯤ ꯁꯨꯕꯅꯤꯅ ꯑꯩꯈꯣꯏꯅ ꯈꯨꯗꯛꯀꯤ ꯑꯣꯏꯕ ꯂꯥꯟꯐꯝꯅ ꯀꯅꯥꯅ ꯀꯟꯕꯤꯅꯤ? ꯃꯄꯣꯛꯀꯤ ꯄꯤꯔꯛꯄꯅ ꯀꯅꯥꯅ ꯀꯟꯕꯤꯅꯤ? ꯃꯈꯜ ꯑꯅꯤ ꯁꯨꯏ꯫ ꯁꯦꯝꯕꯤꯕꯁꯨ ꯃꯍꯥꯛꯅꯦ, ꯀꯟꯕꯤꯒꯗꯕꯁꯨ ꯃꯍꯥꯛꯅꯦ꯫ ꯀꯅꯥꯅꯣ? ꯇꯥꯏꯕꯪ ꯃꯄꯨꯅꯤ꯫ ꯇꯥꯏꯕꯪ ꯃꯄꯨꯁꯤꯅ ꯇꯣꯉꯥꯟ ꯇꯣꯉꯥꯟꯕ ꯂꯣꯟꯗ ꯑꯩꯈꯣꯏꯅ ꯀꯧꯕꯒꯤ ꯋꯥꯅꯤ꯫ ꯀꯅꯥꯅ ꯑꯜꯂꯥ ꯍꯥꯏꯖꯕ, ꯀꯅꯥꯅ ꯒꯣꯗ ꯍꯥꯏꯖꯕ, ꯀꯅꯥꯅ ꯄꯔꯃꯥꯠꯃꯥ ꯅꯠꯇ꯭ꯔꯒ ꯃꯗꯨ ꯏꯁ꯭ꯋꯔ ꯍꯥꯏꯖꯕ, ꯑꯩꯈꯣꯏꯅ ꯇꯥꯏꯕꯪ ꯃꯄꯨ ꯍꯥꯏꯕ ꯆꯞ ꯃꯥꯟꯅꯩ꯫ ꯂꯣꯟꯁꯤꯡꯁꯦ, ꯂꯣꯟ ꯈꯦꯠꯅꯔꯒ ꯂꯥꯏ ꯈꯦꯠꯅꯕ ꯅꯠꯇꯦꯅꯦ꯫ ꯂꯣꯟꯗꯤ ꯇꯥꯏꯕꯪ ꯃꯔꯣꯟꯅꯦ꯫ ꯇꯥꯏꯕꯪ ꯃꯤꯅ ꯇꯣꯉꯥꯟ ꯇꯣꯉꯥꯟꯕ ꯃꯔꯣꯟꯗ ꯉꯥꯡꯖꯕꯅꯤ꯫ ꯂꯣꯟ ꯄꯨꯝꯅꯃꯛꯁꯦ ꯇꯥꯏꯕꯪ ꯂꯣꯟ ꯉꯥꯛꯇꯅꯦ꯫ ꯑꯗꯨꯅ ꯃꯄꯨ ꯃꯥꯗꯤ ꯏꯪꯂꯤꯁꯇ ꯈꯣꯏꯔꯝꯃꯁꯨ ꯌꯥꯅꯤ, ꯁꯪꯁꯀ꯭ꯔꯤꯠꯇ ꯈꯣꯏꯔꯝꯃꯁꯨ ꯌꯥꯅꯤ, ꯕꯪꯒꯥꯂꯤꯗ ꯈꯣꯏꯔꯝꯃꯁꯨ ꯌꯥꯅꯤ, ꯖꯄꯥꯅꯤꯁꯇ, ꯆꯥꯏꯅꯤꯁꯇ, ꯃꯤꯇꯩꯂꯣꯟꯗ ꯈꯛ ꯈꯣꯏꯔꯝꯒꯗꯕꯅꯤ ꯍꯥꯏꯕ ꯂꯩꯇꯦ꯫ ꯇꯧꯕꯇꯕꯨ ꯂꯣꯟꯗꯨ ꯀꯔꯝꯕ ꯂꯣꯟꯅꯣ? ꯃꯥꯒꯤ ꯊꯃꯣꯏꯒꯤ ꯑꯣꯏꯕ ꯃꯔꯣꯜ ꯊꯣꯛꯀꯗꯕ꯫ ꯃꯔꯣꯟꯗ ꯈꯣꯏꯔꯝꯃꯨ ꯍꯥꯏꯕꯒꯤ ꯋꯥꯍꯟꯊꯣꯛꯇꯤ ꯊꯃꯣꯏꯒꯤ ꯑꯣꯏꯕ ꯋꯥ ꯍꯥꯏꯌꯨ ꯍꯥꯏꯕꯅꯤ꯫ ꯃꯤꯇꯣꯞꯀꯤ ꯂꯣꯜ ꯃꯌꯥꯝ ꯍꯩꯔꯝꯕ ꯌꯥꯏ꯫ ꯃꯪꯗꯤ ꯏꯔꯣꯜꯗ ꯃꯪꯉꯤꯅꯦ ꯑꯩꯈꯣꯏꯅ꯫ ꯃꯪꯗ ꯂꯣꯟꯕ ꯃꯔꯣꯜꯗꯣ ꯑꯗꯨ ꯏꯪꯂꯤꯁ ꯐꯅꯌꯥꯝ ꯍꯩꯔꯁꯨ, ꯃꯤꯇꯩ ꯃꯆꯥꯅ ꯏꯪꯂꯤꯁ ꯐꯅꯌꯥꯝ ꯍꯩꯔꯁꯨ, ꯃꯃꯪꯗꯤ ꯃꯤꯇꯩꯂꯣꯟꯗ ꯃꯥ ꯁꯣꯏꯗꯅ ꯃꯪꯉꯝꯒꯅꯦꯕ꯫ ꯑꯗꯨꯅ ꯃꯪꯗ ꯂꯣꯟꯕ ꯃꯔꯣꯟ, ꯃꯪꯒꯤ ꯃꯔꯣꯟꯕꯨ ꯀꯔꯤ ꯀꯧꯒꯦꯗ, ꯇꯔꯪ ꯃꯔꯣꯜ ꯀꯧꯏ꯫ ꯑꯗꯨꯅ ꯃꯪꯗ ꯂꯣꯟꯕ ꯃꯔꯣꯜꯗꯣ ꯃꯥꯒꯤ ꯊꯃꯣꯏꯒꯤ ꯑꯣꯏꯕ ꯃꯔꯣꯜꯅꯦ꯫ ꯈꯪꯄ꯭ꯔꯦꯛ ꯈꯪꯅ ꯍꯥꯏꯔꯛꯄ ꯃꯇꯝꯗ "ꯏꯃꯥ" ꯍꯥꯏꯗꯅ ꯍꯥꯏꯔꯛꯀꯅꯦꯕ꯫ ꯃꯗꯨꯒꯤ ꯃꯔꯣꯜꯗꯣ, ꯃꯗꯨ ꯃꯍꯥꯛꯀꯤ ꯅꯨꯡꯗ ꯆꯪꯁꯤꯟꯗꯅ, ꯂꯨꯞꯁꯤꯟꯗꯅ ꯂꯩꯕ ꯃꯔꯣꯜꯗꯣ, ꯑꯗꯨꯒꯤ ꯃꯔꯣꯜꯗꯨꯗ "ꯄꯟꯊꯧ ꯅꯄꯥꯗ ꯍꯥꯏꯖꯧꯋꯣ, ꯄꯂꯦꯝ ꯅꯄꯥꯗ, ꯄꯟꯊꯧ ꯅꯄꯥꯗ, ꯄꯂꯦꯝ ꯅꯃꯥꯗ ꯍꯥꯏꯖꯧꯋꯣ" ꯍꯥꯏꯕꯅꯦ꯫ ꯑꯗꯨꯗꯗꯤ ꯀꯔꯤꯒꯤꯅꯣ ꯊꯃꯣꯏꯒꯤ ꯃꯔꯣꯜ ꯉꯥꯡꯉꯛꯑꯕ ꯃꯇꯝꯗ ꯅꯃꯤꯠꯇꯒꯤ ꯅꯄꯤ ꯇꯥꯔꯛꯀꯅꯤ꯫ ꯃꯗꯨꯕꯨ ꯂꯥꯏ ꯈꯨꯔꯨꯝꯃꯛꯄꯗꯨꯗ ꯍꯩꯔꯥꯡ ꯂꯩꯔꯥꯡ ꯀꯠꯂꯣ ꯍꯥꯏꯕꯗꯤ ꯀꯩꯅꯣ ꯍꯥꯏꯕꯗ, ꯂꯩ ꯍꯥꯏꯕꯗꯤ ꯂꯩꯌꯦꯡꯅꯦ, ꯃꯁꯤꯅ ꯈꯠꯂꯀꯥꯟꯗ ꯅꯪꯒꯤ ꯊꯃꯣꯏꯒꯤ ꯑꯣꯏꯕ ꯋꯥꯗꯣ ꯍꯥꯏꯌꯣ꯫ ꯃꯤꯠꯇꯒꯤ ꯄꯤ ꯇꯥꯔꯛꯄꯗꯨꯗꯤ, ꯃꯇꯨꯝ ꯃꯇꯨꯝ ꯇꯥꯔꯛꯄꯗꯨ ꯀꯔꯤꯅꯣ ꯍꯥꯏꯕꯗ ꯍꯩꯔꯥꯡꯅꯦ꯫ ꯈꯨꯌꯨꯝ ꯂꯥꯏꯗ ꯍꯩꯔꯥꯡ ꯂꯩꯔꯥꯡ ꯀꯠꯂꯨ ꯍꯥꯏꯕꯗꯤ ꯊꯃꯣꯏ ꯁꯦꯡꯅ ꯈꯨꯌꯨꯝ ꯂꯥꯏꯗꯣ ꯈꯨꯔꯨꯝꯖꯧꯑꯣ, ꯅꯃꯤꯠꯇꯤ ꯅꯄꯤ ꯇꯥꯅ ꯈꯣꯏꯔꯝꯖꯧꯑꯣ ꯍꯥꯏꯕꯅꯤ꯫ ꯁꯥꯖꯟꯅꯕ ꯅꯠꯇꯕ, ꯃꯗꯨ ꯅꯪꯒꯤ ꯅꯔꯣꯜꯗ ꯈꯣꯏꯔꯝꯃꯀꯥꯟꯗ ꯃꯤꯠꯇꯒꯤ ꯄꯤ ꯇꯥꯔꯛꯀꯅꯤ꯫ ꯑꯩꯈꯣꯏꯅ ꯃꯇꯥꯡꯁꯤꯗ ꯈꯟꯊꯕ ꯌꯥꯔꯤꯗꯤ, ꯂꯥꯡ ꯍꯥꯏꯕꯁꯤ ꯊꯦꯡꯅꯅꯤꯡꯕ ꯑꯝꯇ ꯌꯥꯎꯗꯦꯅꯦ, ꯑꯋꯥꯕꯅꯤꯅꯦ꯫ ꯍꯥꯏꯅꯩ, ꯇꯥꯏꯕꯪ ꯃꯄꯣꯛꯇꯤ ꯅꯨꯡꯉꯥꯏꯕꯅ ꯂꯥꯏꯇꯪꯅꯤ, ꯑꯋꯥꯕꯅ ꯁꯪꯕꯥꯏꯅꯤ꯫ ꯁꯪꯕꯥꯏꯃꯨꯛ ꯌꯥꯝꯃꯤ꯫ ꯂꯥꯏꯇꯪ ꯑꯗꯨꯗꯤ ꯃꯆꯥꯅꯤꯅꯦ꯫ ꯑꯗꯨꯅ ꯀꯔꯤꯒꯤꯅꯣ ꯂꯥꯏꯇꯪ ꯌꯥꯝ ꯄꯤꯛꯏꯕꯁꯤꯕꯣ ꯍꯥꯏꯔꯒꯗꯤ, ꯂꯥꯏꯇꯪꯗꯨ ꯊꯣꯔꯛꯅꯕ ꯁꯪꯕꯥꯏꯗꯨ ꯂꯥꯛꯏꯅꯦ꯫ ꯑꯗꯨꯅ ꯑꯋꯥꯕ ꯃꯌꯥꯝꯗꯨꯗꯒꯤ ꯅꯨꯡꯉꯥꯏꯕ ꯁꯨꯡꯕꯅꯦ꯫ ꯑꯦꯛꯁꯀꯔꯁꯟ ꯆꯠꯄ ꯃꯇꯝꯗ, ꯀꯦꯝꯞꯀꯤ ꯀꯣꯏꯕ ꯆꯠꯄ ꯃꯇꯝꯗ ꯀꯩꯗꯧꯏ ꯑꯩꯈꯣꯏꯅ? ꯌꯨꯝꯗ ꯅꯨꯡꯉꯥꯏꯅ ꯐꯝꯃꯒ ꯆꯥꯕ ꯌꯥꯕꯗꯨ ꯂꯝꯗ ꯄꯨꯔꯗꯅ, ꯃꯨꯟꯕꯣꯏ ꯃꯨꯟꯗꯕꯣꯏ ꯇꯧ, ꯆꯤꯡꯒ ꯀꯥꯔꯗꯅ ꯈꯣꯠꯇꯅ ꯇꯧꯔꯒ ꯑꯩꯈꯣꯏꯅ ꯃꯨꯟꯕꯣꯏ ꯃꯨꯟꯗꯕꯣꯏ ꯇꯧ ꯆꯥꯏ꯫ ꯑꯗꯨ ꯃꯇꯝꯗꯨꯗ ꯂꯣꯏꯔꯒ ꯂꯥꯛꯄ ꯃꯇꯝꯗ ꯅꯤꯡꯁꯤꯡꯉꯀꯥꯟꯗ ꯌꯥꯝ ꯅꯨꯡꯉꯥꯏꯌꯦꯕ꯫ ꯆꯠꯂꯨꯕ ꯃꯐꯝꯗꯨꯗ ꯂꯩꯕꯗꯣ ꯀꯔꯤꯒꯨꯝꯕ ꯕꯥꯏꯟꯗꯤꯡ ꯑꯃꯠꯇ ꯂꯩꯇꯅ ꯐ꯭ꯔꯤ ꯑꯣꯏꯅ ꯂꯩꯕ ꯃꯇꯝꯗꯨꯗ ꯑꯩꯈꯣꯏꯗ ꯌꯥꯝ ꯅꯨꯡꯉꯥꯏꯕ ꯑꯃ ꯄꯨꯛꯅꯤꯡꯗ ꯐꯥꯎꯋꯦꯕ꯫ ꯂꯝꯍꯥꯡ ꯎꯕ ꯃꯇꯝꯗ, ꯀꯅꯥꯁꯨ ꯂꯩꯇꯕ ꯃꯐꯝꯗ, ꯂꯝꯍꯥꯡꯗ ꯏꯊꯟꯗ ꯂꯦꯞꯄ ꯃꯇꯝꯗ ꯌꯥꯝ ꯅꯨꯡꯉꯥꯏꯕ ꯑꯃ ꯄꯨꯛꯅꯤꯡꯗ ꯐꯥꯎꯔꯛꯇꯅ, ꯏꯁꯩꯒ ꯀꯟꯅ ꯀꯟꯅ ꯁꯛꯅꯤꯡꯕ, ꯍꯧꯅ ꯍꯧꯅ ꯂꯥꯎꯅꯤꯡꯕ ꯄꯨꯛꯅꯤꯡꯗ ꯏꯊꯤꯜ ꯄꯣꯛꯂꯛꯏ꯫ ꯑꯗꯨꯒꯨꯝꯕ ꯃꯈꯜꯒꯤ ꯅꯨꯡꯉꯥꯏꯕꯗꯣ, ꯃꯗꯨ ꯁꯥꯒꯠꯅꯕꯒꯤꯗꯃꯛꯇ ꯑꯋꯥꯕ ꯃꯌꯥꯝ ꯊꯝꯃꯦ꯫ ꯃꯇꯣꯟꯗ ꯀꯥꯒꯦ ꯍꯥꯏꯗꯤ ꯀꯩꯔꯥꯛ ꯑꯃ ꯊꯥꯕ ꯇꯥꯏ꯫ ꯀꯩꯔꯥꯛꯇꯨ ꯃꯊꯪ ꯃꯊꯪ ꯀꯥꯔꯛꯇ꯭ꯔꯒꯗꯤ ꯃꯇꯣꯟ ꯌꯧꯕ ꯌꯥꯔꯣꯏꯅꯦ꯫ ꯑꯩꯗꯤ ꯃꯇꯣꯟꯗꯨꯗ ꯌꯧꯒꯦ ꯍꯥꯏꯗꯅ ꯐꯠ ꯂꯥꯎꯅ ꯆꯣꯡꯈꯠꯄ ꯉꯝꯕꯒꯤ ꯏꯇꯤꯛ ꯊꯧꯅꯥ ꯑꯩꯈꯣꯏꯗ ꯂꯩꯇꯦ꯫ ꯑꯗꯨꯅ ꯑꯩꯈꯣꯏ ꯀꯩꯔꯥꯛꯇꯣ ꯃꯊꯪ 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 ꯀꯥꯔꯛꯑꯀꯥꯟꯗ ꯃꯇꯣꯟꯗꯨ ꯌꯧꯋꯦꯕ꯫ ꯑꯗꯨꯃꯥꯏꯅ ꯇꯧꯗꯅ ꯂꯥꯡꯐꯝ ꯃꯊꯪ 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 ꯂꯥꯛꯑꯀꯥꯟꯗ ꯀꯣꯟꯅ ꯅꯨꯡꯉꯥꯏꯕꯗꯣ ꯂꯧꯒꯗꯕꯅꯤ꯫ ꯈꯨꯗꯛꯀꯤ ꯂꯥꯡꯐꯝꯗꯤ ꯑꯩꯈꯣꯏꯅ ꯈꯪꯍꯧꯗꯅ, ꯈꯜꯂꯨꯗꯅ ꯊꯣꯛꯄ꯫ ꯑꯩꯅ ꯃꯁꯤ ꯏꯊꯟꯇꯒꯤꯁꯨ ꯅꯠꯇꯦ, ꯑꯩꯒ ꯂꯣꯏꯅꯗꯅ ꯂꯩꯔꯤꯕ ꯑꯩꯒꯤ ꯏꯟꯚꯥꯏꯔꯣꯟꯃꯦꯟꯠ ꯍꯥꯏꯇꯥꯔꯦ, ꯅꯥꯛ ꯌꯦꯠꯇ ꯂꯩꯔꯤꯕ ꯀꯔꯤ ꯀꯔꯥ ꯃꯌꯥꯝꯁꯦ꯫ ꯒꯥꯔꯤ ꯊꯦꯡꯖꯤꯟꯅꯕꯁꯤ ꯑꯩꯅ ꯆꯨꯝꯅ ꯊꯧꯏ, ꯀꯅꯥꯝ ꯊꯦꯡꯖꯤꯟꯕꯤꯔꯛꯀꯅꯨ ꯍꯥꯏꯕꯗꯨ ꯌꯥꯔꯣꯏꯌꯦꯕ꯫ ꯃꯤ ꯑꯃꯅ ꯐꯩꯔꯦꯡ ꯇꯨꯔꯦꯡ ꯂꯥꯛꯑꯒ ꯕꯠ ꯂꯥꯎꯅ ꯊꯦꯡꯉꯝꯃꯁꯨ ꯑꯩ ꯑꯗꯨꯝ ꯇꯨꯅꯦꯕ꯫ ꯑꯗꯨꯅ ꯁꯨꯃꯥꯏꯅ ꯇꯧꯕ ꯃꯔꯛ ꯃꯍꯥ ꯇꯧꯔꯛꯀꯗꯕ ꯑꯄꯥꯏꯕ ꯂꯥꯡꯐꯝ ꯍꯥꯏꯗꯅ ꯂꯩꯌꯦ꯫ ꯑꯁꯤꯒꯨꯝꯕ ꯃꯇꯝꯗꯗꯤ ꯂꯣꯛꯇ ꯇꯥꯗꯅ ꯁꯤꯔꯒꯗꯕ, ꯑꯣꯟꯊꯗꯅ ꯁꯤꯔꯒꯗꯕ, ꯆꯦꯛꯁꯤꯟꯅ ꯆꯠꯂꯒꯗꯤ ꯀꯩꯁꯨ ꯁꯤꯔꯣꯏꯗꯕ, ꯃꯗꯨꯒꯤ ꯁꯦꯟꯅꯕꯤꯕ ꯏꯄꯥ ꯂꯩꯌꯦ꯫ ꯃꯥꯗꯤ ꯀꯅꯥꯅꯣ? ꯂꯣꯛꯁꯤ ꯂꯣꯛꯌꯥ ꯂꯥꯛꯄ ꯄꯟꯊꯧ ꯏꯄꯥꯅꯦ꯫ ꯂꯣꯛꯁꯤ ꯂꯣꯛꯌꯥ ꯂꯥꯛꯄ ꯄꯟꯊꯧ ꯍꯥꯏꯕꯗꯤ ꯊꯪꯅꯆꯤꯡ ꯏꯄꯥꯒꯤ ꯁꯥꯌꯣꯜꯅꯦ꯫ ꯑꯩꯈꯣꯏꯅ ꯊꯪꯆꯤꯡ ꯍꯥꯏꯅꯔꯤꯕ ꯊꯪꯆꯤꯡ ꯏꯄꯥꯗꯤ ꯀꯅꯥꯅꯣ? ꯁꯟꯊꯣꯡ ꯑꯄꯥꯟꯕꯅ ꯃꯣꯕ ꯁꯪꯒꯥꯏꯅꯨꯡꯗ ꯁꯟꯊꯨꯞꯂꯦꯟ ꯑꯣꯏꯅ ꯆꯪꯈ꯭ꯔꯕ ꯃꯇꯝꯗ ꯍꯥꯡꯉꯒ ꯂꯩꯍꯧꯔꯤ ꯅꯤꯄꯥꯟꯗꯤ꯫ ꯃꯗꯨꯅ ꯁꯟꯊꯣꯡ ꯑꯄꯥꯟꯕ ꯄꯟꯊꯧ ꯏꯄꯥꯗꯣ ꯃꯥꯒ ꯊꯪꯅꯅ ꯈꯣꯌꯨꯝ ꯂꯥꯏ ꯑꯃ ꯆꯤꯡꯈꯠꯂꯤ꯫ ꯆꯤꯡꯈꯠꯄ ꯂꯥꯏꯗꯨ ꯀꯔꯤ ꯍꯥꯏꯅ ꯀꯧꯔꯦ? ꯑꯩꯈꯣꯏ ꯃꯗꯨ ꯊꯪꯆꯤꯡ, ꯃꯥꯒ ꯍꯦꯛ ꯊꯪꯅꯅ ꯂꯩꯕꯅꯦꯅ ꯊꯪꯆꯤꯡ ꯀꯧꯔꯤꯅꯤ꯫ ꯑꯁꯨꯝꯅ ꯆꯤꯡꯈꯠꯂꯒ ꯂꯩꯕ꯫ ꯑꯗꯨꯗꯒꯤꯗꯤ ꯑꯃꯨꯛ ꯃꯍꯥꯛꯇꯨꯅ ꯀꯔꯤ ꯄꯨꯔꯦ? ꯅꯣꯡꯆꯨꯞ ꯃꯥꯏꯀꯩ ꯄꯨꯔꯦ꯫ ꯅꯣꯡꯆꯨꯞ ꯃꯥꯏꯀꯩ ꯄꯨꯔꯦ꯫ ꯅꯣꯡꯆꯨꯞ ꯃꯥꯏꯀꯩꯗ ꯃꯥꯅ ꯑꯃꯨꯛ ꯄꯨꯔꯛꯄ ꯃꯇꯝꯗ, ꯃꯥꯅ ꯑꯃꯨꯛ ꯀꯔꯤ ꯃꯁꯛ ꯑꯃꯨꯛ ꯂꯧꯔꯦ ꯍꯥꯏꯕ ꯃꯇꯝꯗ, ꯂꯣꯛꯁꯤ ꯂꯣꯛꯌꯥ ꯂꯥꯛꯄ ꯄꯟꯊꯧ ꯏꯄꯥꯒꯤ ꯃꯁꯛ ꯂꯧꯋꯦ꯫ ꯂꯣꯛꯁꯤ ꯂꯣꯛꯌꯥ ꯂꯥꯛꯄ ꯍꯥꯏꯕꯗꯤ ꯂꯣꯛꯇ ꯇꯥꯗꯅ ꯁꯤꯔꯒꯗꯕꯗꯨ, ꯂꯣꯛꯇꯤ ꯀꯔꯤꯅꯣ? ꯄꯣꯛꯄ ꯁꯤꯕ ꯑꯅꯤꯒꯤ ꯃꯔꯛꯄꯨ ꯂꯣꯛ ꯀꯧꯋꯦ꯫ ꯀꯔꯤꯒꯤ ꯂꯣꯛꯏꯅꯣ? ꯊꯋꯥꯏ ꯂꯣꯛꯑꯦ ꯃꯐꯝꯗꯨꯗ꯫ ꯑꯗꯨꯅ ꯄꯣꯛꯄ ꯁꯤꯕ ꯆꯤꯡꯖꯥꯎ ꯑꯅꯤꯒꯤ ꯀꯥꯔꯛꯇ ꯆꯦꯟꯕ ꯑꯗꯨꯕꯨ ꯂꯣꯛ ꯀꯧꯋꯦꯕ꯫ ꯑꯗꯨꯒꯤ ꯂꯣꯛꯇꯨ, ꯃꯗꯨꯗꯤ ꯀꯔꯤꯅꯣ ꯍꯥꯏꯕ ꯃꯇꯝꯗ, ꯄꯥꯏꯅꯕ ꯄꯥꯝꯕꯩ ꯌꯥꯎꯗꯦ, ꯊꯣꯡ ꯈꯛꯇꯅꯤ ꯂꯩꯔꯤꯗꯣ꯫ ꯉꯥꯛꯄꯤ ꯁꯦꯟꯕꯤꯅꯕ ꯀꯅꯥꯁꯨ ꯌꯥꯎꯗꯦ꯫ ꯑꯩꯅ ꯆꯠꯆꯒꯗꯕ, ꯑꯩꯅ ꯑꯁꯨꯛꯀꯤ ꯃꯇꯤꯛ ꯆꯦꯛꯁꯤꯟꯅ ꯍꯦꯛ ꯆꯠꯂꯤꯉꯩ ꯇꯥꯔꯣꯏꯕ ꯂꯣꯛꯇꯨꯗ꯫ ꯑꯗꯨꯕꯨ ꯏꯄꯥ ꯏꯄꯨꯅ ꯀꯔꯤ ꯍꯥꯏꯔꯝꯃꯤ? ꯁꯝꯂꯥꯡ ꯑꯃꯅ ꯊꯣꯡ ꯑꯣꯏꯕ, ꯁꯝꯂꯥꯡ ꯑꯃꯅ ꯄꯥꯝꯕꯩ ꯑꯣꯏꯕ, ꯃꯗꯨꯒꯤ ꯊꯣꯡꯗꯨ ꯎꯔꯣꯛ ꯊꯣꯡ ꯍꯥꯏꯁꯦ꯫ ꯎꯔꯣꯛ ꯊꯣꯡ꯫ ꯁꯝꯂꯥꯡ ꯑꯃꯅ ꯄꯥꯝꯕꯩ ꯑꯣꯏꯔꯒ ꯁꯝꯂꯥꯡ ꯑꯃꯅ ꯊꯣꯡ ꯁꯥꯕꯅꯦ ꯍꯥꯏꯗꯅ ꯍꯥꯏ꯫ ꯃꯤꯔꯣꯟꯗꯅ ꯀꯔꯤ ꯍꯥꯏ? ꯕꯩꯇꯔꯅꯤ ꯍꯥꯏ꯫ ꯑꯗꯨꯗꯤ ꯑꯩꯈꯣꯏꯅ ꯕꯩꯇꯔꯅꯤ ꯍꯥꯏꯗꯤ ꯁꯤꯔꯀꯥꯟꯗꯗ ꯂꯥꯟꯕ ꯊꯣꯡ ꯑꯣꯏꯅ ꯈꯜꯂꯤꯅꯦ꯫ ꯑꯗꯨ ꯅꯠꯇꯕꯒꯤ ꯃꯑꯣꯡꯅꯦ꯫ ꯍꯧꯖꯤꯛꯀꯤꯁꯤꯅ ꯍꯤꯡꯉꯤꯉꯩ ꯃꯇꯝꯗ ꯂꯥꯟꯕ, ꯄꯣꯛꯄ ꯁꯤꯕ ꯆꯤꯡꯖꯥꯎ ꯑꯅꯤꯒꯤ ꯀꯥꯔꯛꯇ ꯂꯩꯕ ꯂꯣꯛ, ꯃꯗꯨꯗ ꯂꯥꯟꯈꯤꯅꯕꯒꯤꯗꯃꯛꯇ꯫ ꯃꯗꯨꯗꯤ ꯂꯣꯛꯁꯤ ꯂꯣꯛꯌꯥ ꯂꯥꯛꯄ ꯄꯟꯊꯧ ꯏꯄꯥꯅ ꯄꯨꯏ꯫ ꯂꯣꯛꯁꯤ ꯂꯣꯛꯌꯥ ꯂꯥꯛꯄ ꯄꯟꯊꯧ ꯏꯄꯥꯗ ꯇꯥꯏꯕꯪ ꯑꯁꯦ ꯋꯥꯒꯗꯧꯔꯦꯅꯦ꯫ ꯇꯥꯔꯛꯀꯗꯧꯔꯦꯅꯦ, ꯃꯥꯁꯦ ꯈꯣꯡꯐꯝ ꯆꯦꯠꯇ꯭ꯔꯦꯅꯦ, ꯑꯋꯥꯕ ꯅꯪꯉꯛꯑꯅꯤꯅꯦ꯫ ꯀꯅꯥꯅ ꯍꯥꯏ? ꯀꯅꯥꯅ ꯍꯥꯏ ꯍꯥꯏꯗꯅ ꯂꯥꯛꯄ ꯃꯇꯝꯗꯗꯤ, ꯅꯨꯡꯗ, ꯇꯥꯏꯕꯪꯒꯤ ꯅꯨꯡꯗ ꯊꯦꯟꯗꯅ ꯂꯩꯕ ꯄꯂꯦꯝ ꯏꯃꯥ ꯑꯃ ꯂꯩ, ꯋꯥꯈꯜ ꯄꯤꯕꯤꯕ꯫ ꯃꯗꯨꯕꯨ ꯀꯅꯥꯅꯣ? ꯅꯨꯡꯊꯦꯜ ꯂꯩꯃꯥ ꯍꯥꯏꯅ ꯀꯧꯏ꯫ ꯑꯩꯅ ꯋꯥꯈꯜ ꯊꯣꯛꯇ꯭ꯔꯕ ꯃꯇꯝꯗ, "ꯑꯁ, ꯃꯗꯨꯃ ꯇꯧꯔꯗꯤ ꯑꯩꯁꯦ ꯐꯅꯤꯅꯦ" ꯍꯥꯏꯅ ꯈꯟꯕ꯫ ꯑꯩꯒꯤ ꯋꯥꯈꯜ ꯂꯧꯁꯤꯡ ꯄꯤꯔꯤꯁꯦ ꯈꯪꯍꯧꯗꯅ ꯑꯩꯒꯤ ꯕ꯭ꯔꯦꯟꯁꯤꯗ ꯀꯔꯤꯒꯨꯝꯕ ꯑꯥꯏꯗꯤꯌꯥ ꯑꯃ, ꯀꯔꯤꯒꯨꯝꯕ ꯑꯃ ꯁꯠ ꯂꯥꯎ ꯂꯥꯛꯏꯁꯦ ꯀꯅꯥꯅ ꯄꯤꯕꯅꯣ? ꯅꯨꯡꯊꯦꯜ ꯂꯩꯃ ꯏꯃꯥꯅ ꯄꯤꯕꯅꯤ꯫ ꯅꯨꯡꯊꯦꯜ ꯂꯩꯃꯁꯤ ꯄꯥꯟꯗ ꯅꯨꯡꯊꯦꯜ ꯂꯩꯃꯒꯤ ꯋꯥꯔꯤ ꯇꯣꯉꯥꯟ ꯑꯃ ꯂꯩꯖꯩ꯫ ꯃꯥꯗꯤ ꯀꯧꯕ꯭ꯔꯨꯒꯤ ꯃꯆꯥꯅꯨꯄꯤꯅꯤ꯫ ꯂꯣꯌꯥ ꯂꯥꯛꯄꯒꯤ ꯂꯣꯏꯅꯕꯤꯅꯤ ꯀꯥꯏꯅ ꯍꯟꯕ ꯇꯣꯉꯥꯟꯕ ꯑꯃ ꯂꯩꯖꯩꯀꯣ꯫ ꯃꯗꯨꯅ ꯇꯣꯉꯥꯟꯕꯅꯦ꯫ ꯑꯩꯅ ꯍꯥꯏꯔꯤꯁꯤꯅ ꯅꯨꯡꯅ ꯀꯧꯕ꯭ꯔꯨꯒꯤ ꯃꯆꯥꯅꯦꯗꯤ ꯀꯣꯛꯄꯨ ꯀꯧꯕ꯭ꯔꯨ ꯀꯧꯋꯦ꯫ ꯑꯋꯥꯡ ꯀꯧꯕ꯭ꯔꯨ ꯑꯁꯨꯞꯄ ꯍꯥꯏꯗꯤ ꯀꯣꯛꯄꯤ ꯀꯣꯛꯂꯦꯟꯕꯨꯅꯦ꯫ ꯃꯁꯤꯒꯤ ꯃꯆꯥꯅꯦꯗꯤ ꯃꯁꯤꯗꯒꯤ ꯊꯣꯔꯛꯄꯅꯤꯅꯦ꯫ ꯑꯥꯏꯗꯤꯌꯥꯗꯣ ꯀꯣꯛꯇꯒꯤ ꯊꯣꯔꯛꯄꯅꯤꯅꯦ꯫ ꯅꯣꯂꯦꯖꯗꯣ ꯀꯣꯛꯇꯒꯤ ꯂꯥꯛꯄꯅꯤꯅꯦ꯫ ꯑꯗꯨꯒꯤ ꯂꯥꯛꯄ ꯅꯣꯂꯦꯖꯗꯣ ꯑꯗꯨꯒꯤꯗꯨꯒꯤꯗꯃꯛꯇ ꯃꯍꯥꯛꯄꯨ ꯀꯧꯕ꯭ꯔꯨꯒꯤ ꯃꯆꯥꯅꯤ ꯍꯥꯏꯕꯅꯤ꯫ ꯃꯥꯅ ꯍꯦꯛ ꯄꯣꯛꯄ ꯅꯠꯇꯦ ꯍꯥꯏꯔꯛꯄꯗꯤ, ꯃꯗꯨꯗꯒꯤ ꯍꯦꯛ ꯀꯣꯛ ꯑꯃ ꯀꯔꯤꯒꯨꯝꯕ ꯑꯃꯒ ꯇꯥꯏꯅꯗꯅ ꯂꯣꯏꯅꯗꯅ ꯇꯧꯔꯒ ꯊꯣꯔꯛꯄ ꯋꯥꯈꯜꯗꯤ ꯅꯠꯇꯦ ꯃꯥꯅ ꯈꯟꯕꯅꯦ꯫ ꯃꯁꯤꯗ ꯍꯥꯏꯔꯤꯕꯁꯤꯅ ꯈꯨꯗꯛꯀꯤ ꯂꯥꯡꯐꯝꯒꯤꯅꯦ꯫ ꯑꯁꯤ ꯅꯠꯇꯕꯗ ꯂꯥꯡꯐꯝ, ꯃꯄꯣꯛꯀꯤ ꯂꯥꯡꯐꯝꯗꯤ, ꯃꯄꯣꯛꯇꯤ ꯀꯅꯥꯅ ꯏꯔꯤꯕ ꯈꯣꯠꯂꯤꯕ, ꯈꯣꯌꯨꯝꯒꯤ ꯀꯣꯝꯄꯦꯛ ꯁꯨꯕ ꯍꯥꯏꯇꯥꯏ ꯑꯩꯈꯣꯏ ꯍꯧꯖꯤꯛꯀꯤ ꯂꯣꯟꯗ, ꯀꯅꯥꯅꯣ ꯍꯥꯏꯔꯗꯤ ꯅꯣꯡ ꯅꯣꯡꯂꯩ ꯀꯣꯟ ꯄꯟꯊꯧ ꯏꯄꯥꯅꯤ꯫ ꯅꯣꯡꯂꯩꯀꯣꯟ ꯍꯥꯏꯕꯗꯤ ꯑꯩꯈꯣꯏꯅ ꯀꯗꯥꯏꯗ ꯂꯩ ꯍꯥꯏꯅ ꯈꯟ ꯃꯇꯝꯗ, ꯂꯣꯛꯁꯤ ꯂꯣꯛꯌꯥ ꯂꯥꯛꯄ ꯏꯄꯥꯅ ꯅꯣꯡꯆꯨꯞꯇ ꯂꯩꯌꯦ꯫ ꯀꯔꯤꯒꯤ ꯅꯣꯡꯆꯨꯞ ꯀꯧꯋꯦ? ꯅꯣꯡ ꯍꯥꯏꯕꯗꯤ ꯇꯥꯏꯕꯪ ꯄꯨꯟꯁꯤꯕꯨ ꯅꯣꯡ ꯀꯧꯋꯦ, ꯑꯃꯝꯕꯅꯦ, ꯎꯗꯕꯅꯤ꯫ ꯍꯌꯦꯡ ꯀꯔꯤ ꯊꯣꯛꯀꯅꯤ, ꯍꯪꯆꯤꯠ ꯀꯔꯤ ꯊꯣꯛꯀꯅꯤ ꯈꯪꯗꯕ ꯃꯇꯝꯕꯨ ꯅꯣꯡ ꯀꯧꯋꯦ꯫ ꯑꯗꯨꯒꯤ ꯃꯇꯝꯗꯨꯗ ꯇꯥꯏꯕꯪ ꯊꯋꯥꯏ ꯆꯨꯞꯄꯦ, ꯅꯣꯡꯆꯨꯞ ꯀꯧꯋꯦ꯫ ꯇꯥꯏꯕꯪꯗ ꯍꯤꯡꯉꯤꯕ ꯑꯩꯈꯣꯏꯁꯦ ꯅꯣꯡꯆꯨꯞꯇ ꯍꯤꯡꯕ ꯄꯨꯟꯁꯤꯅꯤ꯫ ꯄꯣꯛꯂꯛꯄꯗꯤ ꯅꯣꯡꯄꯣꯛꯇꯒꯤ ꯄꯣꯛꯂꯛꯑꯦ꯫ ꯑꯥꯏꯗꯤꯌꯥ ꯂꯥꯛꯏꯕ ꯅꯣꯡꯄꯣꯛꯇꯒꯤ ꯂꯥꯛꯑꯦ꯫ ꯑꯗꯨꯒꯤꯗꯨ ꯂꯥꯛꯑꯀꯥꯟꯗ, ꯑꯗꯨꯅꯅꯤ ꯑꯩꯈꯣꯏꯅ ꯐꯨꯡꯒꯥ ꯁꯦꯝꯃꯛꯄꯗ ꯃꯈꯣꯡ ꯑꯍꯨꯝ, ꯄꯥꯁ, ꯄ꯭ꯔꯖꯦꯟ, ꯐ꯭ꯌꯨꯆꯔ ꯑꯍꯨꯝ ꯊꯣꯛꯅ ꯈꯥꯏꯅꯩ꯫ ꯃꯗꯨꯗ ꯑꯩꯈꯣꯏꯅ ꯅꯣꯡꯆꯨꯞꯂꯣꯝꯗ ꯁꯤꯡ ꯏꯜꯂꯒ ꯑꯩꯈꯣꯏꯅ ꯈꯥꯝꯕꯤ ꯃꯩ ꯍꯧꯋꯦ꯫ ꯃꯔꯝꯗꯤ ꯑꯩꯈꯣꯏꯒꯤ ꯄꯨꯟꯁꯤꯗ ꯃꯥꯡꯂꯣꯝꯗ ꯆꯈꯠꯂꯤꯕ ꯄ꯭ꯔꯣꯒ꯭ꯔꯦꯁ ꯑꯣꯏꯔꯤꯁꯦ ꯅꯣꯡꯆꯨꯞꯇꯅꯦ꯫ ꯑꯗꯨꯅ ꯁꯤꯡꯒꯤ ꯐꯨꯡꯒꯥꯗ ꯅꯣꯡꯆꯨꯞꯇ ꯏꯜꯂꯤ꯫ ꯂꯥꯏ ꯈꯣꯏꯔꯝ ꯃꯇꯝꯗ ꯅꯣꯡꯄꯣꯛ ꯑꯣꯜꯂꯣ, ꯑꯋꯥꯡ ꯑꯣꯜꯂꯣ ꯂꯣꯏꯅꯃꯛ ꯍꯥꯏꯌꯦ꯫ ꯐꯨꯡꯒꯥ ꯈꯣꯏꯔꯝꯕꯗꯤ ꯅꯣꯡꯆꯨꯞꯇ ꯑꯣꯜꯂꯦ꯫ ꯁꯤꯒꯤ ꯃꯔꯝꯁꯤꯅꯅꯦꯕ꯫ ꯑꯗꯨꯅ ꯁꯣꯝ ꯅꯥꯀꯟꯗ ꯂꯥꯛꯑꯀꯥꯟꯗ ꯃꯩꯔꯝꯗ ꯅꯣꯡ ꯅꯣꯡꯂꯩꯀꯣꯟ ꯄꯟꯊꯧ ꯏꯄꯥ ꯂꯩꯌꯦ꯫ ꯅꯣꯡ ꯅꯣꯡꯂꯩꯀꯣꯟꯗꯤ ꯀꯅꯥꯅꯣ? ꯅꯣꯡꯄꯣꯛ ꯃꯥꯏꯀꯩꯁꯨ ꯆꯤꯡꯈꯩꯗꯒꯤ ꯍꯧꯋꯦ, ꯃꯩꯔꯝꯗ ꯂꯣꯏꯌꯦ꯫ ꯃꯥꯏꯀꯩꯒꯤ ꯍꯧꯔꯛꯐꯝ ꯑꯍꯧꯕ ꯂꯣꯏꯕꯁꯦ꯫ ꯍꯥꯟꯅꯗꯤ ꯀꯃꯥꯏꯅ, ꯅꯣꯡꯄꯣꯛꯁꯦ ꯀꯗꯥꯏꯗꯒꯤ ꯍꯧꯔ ꯀꯗꯥꯏ ꯂꯣꯏꯔꯤꯅꯣ ꯈꯪꯗꯦ꯫ ꯁꯣꯝ ꯅꯣꯡꯄꯣꯛꯅꯤ, ꯁꯣꯝ ꯑꯋꯥꯡꯅꯤ, ꯁꯣꯝ ꯃꯈꯥꯅꯤ, ꯁꯣꯝ ꯅꯣꯡꯆꯨꯞꯅꯤ ꯍꯥꯏꯕꯁꯤꯗꯅꯦꯕ ꯑꯩꯈꯣꯏꯅ ꯈꯪꯉꯤꯁꯦ꯫ ꯍꯧꯐꯝ ꯂꯣꯏꯐꯝ ꯂꯩꯌꯦ꯫ ꯆꯤꯡꯈꯩꯗꯒꯤ ꯆꯤꯡꯈꯠꯂꯦ꯫ ꯑꯗꯨꯒ ꯅꯣꯡꯗꯨ ꯄꯣꯛꯑꯦ, ꯃꯩꯔꯝꯗ ꯂꯣꯏꯔꯦ꯫ ꯈꯥꯁꯨ ꯁꯟꯊꯣꯡ ꯃꯥꯏꯀꯩꯁꯦ ꯑꯁꯤꯗꯒꯤ ꯁꯟꯊꯣꯡꯗꯒꯤ ꯍꯧꯋꯦ, ꯃꯩꯔꯝꯗ ꯂꯣꯏꯌꯦ꯫ ꯅꯣꯡꯄꯣꯛꯀꯤ ꯃꯃꯩꯗꯤ ꯃꯩꯔꯝꯅꯦ, ꯈꯥꯒꯤ ꯃꯃꯩꯁꯨ ꯃꯩꯔꯝꯅꯦ꯫ ꯃꯃꯩ ꯑꯅꯤꯅ ꯇꯥꯏꯅꯩ ꯍꯥꯏꯅ ꯃꯃꯩ ꯑꯅꯤꯒꯤ ꯃꯔꯝꯗꯨꯕꯨ ꯃꯩꯔꯝ ꯀꯧꯏ꯫ ꯃꯩ ꯂꯥꯛꯄꯒꯤ ꯅꯠꯇꯦ꯫ ꯈꯥꯝꯕꯤ ꯃꯩꯗꯤ ꯁꯣꯝꯗꯁꯨ ꯂꯥꯛꯏ, ꯁꯣꯝꯗꯁꯨ ꯂꯥꯛꯄ ꯌꯥꯏ꯫ ꯃꯃꯩ ꯑꯅꯤ ꯇꯥꯏꯅꯕꯒꯤ ꯃꯩꯔꯝ ꯀꯧꯕꯅꯤ꯫ ꯑꯗꯨꯒꯤꯗꯃꯛꯇ ꯃꯩꯔꯝꯗ ꯀꯅꯥ ꯂꯩ? ꯀꯔꯤꯒꯤꯅꯣ ꯃꯩꯔꯝ ꯑꯣꯏꯔꯗꯤ ꯄꯨꯟꯁꯤꯅ ꯂꯣꯏꯔꯛꯀꯗꯕ ꯄꯨꯟꯁꯤꯒꯤ ꯃꯃꯩꯗꯤ ꯀꯗꯥꯏꯗ ꯂꯩꯅꯤ? ꯄꯣꯛꯄꯒ ꯁꯤꯕꯒ ꯑꯅꯤꯒꯤ ꯃꯃꯩꯗꯨꯗꯤ ꯀꯗꯥꯏ ꯇꯥꯅꯤ? ꯅꯣꯡꯄꯣꯛꯇ ꯄꯣꯛꯏ ꯍꯥꯏꯔꯕꯅꯤꯅ ꯅꯣꯡꯄꯣꯛꯀꯤ ꯃꯩꯔꯝꯗꯨꯗꯤ ꯃꯩꯔꯝꯗ ꯑꯣꯏꯔꯕꯅꯤꯅ ꯃꯩꯔꯝꯗ ꯑꯁꯤꯕꯒꯤ ꯂꯥꯏꯁꯨ ꯂꯩꯔꯦ, ꯑꯋꯥꯕ ꯈꯨꯗꯣꯡꯊꯤꯕꯒꯤ ꯂꯥꯏꯁꯨ ꯂꯩꯔꯦ, ꯃꯗꯨꯕꯨ ꯀꯟꯕꯤꯒꯗꯕꯁꯨ ꯂꯩꯔꯦ꯫ ꯈꯥꯅ ꯆꯥꯎꯕ, ꯈꯥꯒꯤ ꯃꯥꯏꯀꯩꯅꯦ꯫ ꯈꯥꯗꯗꯤ ꯃꯥꯃꯨꯛ ꯆꯥꯎꯕ ꯂꯩꯇꯦ꯫ ꯈꯥꯗ ꯆꯥꯎꯔꯤꯗꯤ ꯀꯅꯥꯅꯣ? ꯈꯥ ꯍꯥꯏꯕ ꯃꯇꯝꯗ ꯑꯩꯈꯣꯏꯅ ꯈꯜꯂꯛꯀꯗꯣꯏꯁꯦ ꯑꯁꯣꯝꯒꯤ ꯈꯥꯁꯤꯗ ꯅꯠꯇꯦꯅꯦ, ꯊꯛꯀꯤ ꯃꯈꯥꯁꯨ ꯂꯩꯅꯦ꯫ ꯈꯥꯗ ꯆꯥꯎꯕ ꯍꯥꯏꯕꯗꯤ ꯃꯥꯂꯦꯝ ꯑꯁꯤꯗ ꯆꯥꯎꯔꯤꯕꯁꯦ, ꯇꯥꯏꯕꯪ ꯄꯨꯟꯁꯤ ꯑꯁꯤꯗ ꯈ꯭ꯋꯥꯏꯗꯒꯤ ꯆꯥꯎꯔꯤꯁꯦ, ꯃꯍꯥꯛꯄꯨꯁꯨ ꯈꯥꯅ ꯆꯥꯎꯕ ꯀꯧꯏ꯫ ꯑꯗꯨꯅ ꯈꯥꯒꯤ ꯑꯔꯣꯏꯕ, ꯅꯣꯡꯄꯣꯛꯀꯤ ꯑꯔꯣꯏꯕ ꯑꯅꯤꯗꯨꯗꯤ ꯄꯨꯟꯁꯤꯒꯤꯁꯨ ꯑꯔꯣꯏꯕ ꯑꯣꯏꯌꯦ꯫ ꯑꯗꯨꯅ ꯊꯋꯥꯏ, ꯅꯣꯡꯒꯥꯔꯣꯟꯒꯤ ꯊꯋꯥꯏ ꯊꯤꯟꯒꯠꯄꯗ ꯃꯩꯔꯝꯗ ꯊꯤꯟꯒꯠꯂꯦ꯫ ꯃꯩꯔꯝꯗ ꯂꯩꯔꯗꯤ ꯅꯣꯡ ꯅꯣꯡꯂꯩꯀꯣꯟ ꯄꯟꯊꯧ ꯏꯄꯥꯅꯤ ꯍꯥꯏꯔꯦ꯫ ꯅꯣꯡ ꯍꯥꯏꯕꯗꯤ ꯄꯨꯟꯁꯤꯗꯨꯒꯤ ꯅꯣꯡꯂꯩꯀꯣꯟ, ꯇꯥꯏꯕꯪ ꯄꯨꯟꯁꯤꯅ ꯂꯩꯔꯤꯕ ꯀꯣꯟ, ꯑꯗꯨꯕꯨ ꯅꯣꯡ ꯅꯣꯡꯂꯩꯀꯣꯟ ꯀꯧꯏ꯫ ꯃꯥꯗꯤ ꯈꯥꯅ ꯆꯥꯎꯕꯅꯤ꯫ ꯃꯍꯥꯛꯅꯤ ꯑꯩꯈꯣꯏꯅ ꯅꯣꯡꯗꯝꯕ ꯂꯥꯏ ꯍꯥꯏꯁꯦ꯫ ꯅꯣꯡꯗꯝꯕ ꯃꯈꯜ ꯑꯅꯤ ꯁꯨꯏ꯫ ꯂꯥꯏꯄꯛ ꯅꯣꯡꯗꯝꯕ, ꯃꯍꯧꯁꯥ ꯅꯣꯡꯗꯝꯕ꯫ ꯃꯍꯧꯁꯥ ꯅꯣꯡꯗꯝꯕꯁꯨ ꯍꯟꯗꯛꯀꯤ ꯆꯍꯤꯒꯤ ꯅꯣꯡ ꯀꯗꯥꯏꯗ ꯇꯝꯃꯦ? ꯀꯧꯕ꯭ꯔꯨꯗ ꯇꯝꯃꯦ, ꯀꯧꯅꯨꯗ ꯇꯝꯃꯦ, ꯂꯣꯌꯥ ꯂꯥꯛꯄꯗ ꯇꯝꯃꯦ, ꯊꯥꯡꯖꯤꯡꯗ ꯇꯝꯃꯦ ꯍꯥꯏꯅꯩ꯫ ꯅꯣꯡꯆꯨꯞ ꯃꯥꯏꯀꯩꯗ ꯉꯥꯛꯇꯅꯦꯕ꯫ ꯅꯣꯡ ꯇꯝꯕꯁꯤ ꯀꯩꯗꯧꯉꯩꯗ ꯑꯋꯥꯡꯗ, ꯃꯈꯥꯗ, ꯅꯣꯡꯄꯣꯛꯇ ꯇꯝꯃꯣꯏ, ꯅꯣꯡꯆꯨꯞꯇ ꯇꯝꯃꯦ꯫ ꯀꯔꯤꯒꯤ? ꯂꯥꯏꯄꯛ ꯈꯦꯂꯥꯏ ꯏꯕꯤꯕꯗꯨꯗꯤ ꯅꯣꯡꯆꯨꯞ ꯍꯥꯏꯕꯗꯤ ꯑꯩꯅ ꯇꯥꯏꯕꯪ ꯄꯨꯟꯁꯤ ꯍꯥꯏꯕ, ꯄꯥꯟꯗꯁꯨ ꯍꯥꯏꯔꯤꯕꯗꯨꯒꯤ ꯃꯁꯛ ꯂꯧꯕꯅꯦ꯫ ꯑꯗꯨꯅ ꯃꯗꯨꯒꯤ ꯅꯣꯡ ꯅꯣꯡꯂꯩꯀꯣꯟ ꯄꯟꯊꯧ ꯏꯄꯥꯅ ꯅꯣꯡꯗꯝꯃꯤ ꯍꯥꯏꯕꯗꯤ ꯇꯥꯏꯕꯪ ꯃꯤꯑꯣꯏꯕ ꯅꯪ ꯆꯍꯤ ꯑꯁꯨꯛ ꯁꯨꯔꯛꯄ ꯅꯪ ꯃꯗꯨꯒꯤ ꯂꯥꯡꯐꯝꯗꯨ ꯊꯦꯡꯅꯧꯑꯣ, ꯅꯪ ꯃꯗꯨ ꯅꯨꯡꯉꯥꯏꯌꯣ, ꯌꯥꯏꯐꯋꯣ ꯍꯥꯏꯗꯅ ꯈꯣꯌꯨꯝ ꯀꯣꯟꯕꯦꯛ ꯁꯨꯕꯤꯔꯤꯕ, ꯈꯣꯌꯨꯝ ꯈꯣꯔꯖꯩ ꯊꯥꯕꯤꯔꯤꯕꯗꯣ ꯀꯅꯥꯅꯣ ꯍꯥꯏꯗꯤ ꯅꯣꯡ ꯅꯣꯡꯂꯩꯀꯣꯟꯅꯦ꯫ ꯑꯗꯨꯅ ꯃꯥꯕꯨ ꯅꯣꯡꯗꯝꯕ ꯀꯧꯕꯅꯦ꯫ ꯅꯣꯡꯗꯝꯕ ꯑꯣꯏꯕꯒꯤ ꯃꯇꯤꯛ ꯃꯌꯥꯏ ꯂꯩꯕꯅꯤꯅ ꯑꯁꯤꯕ 100ꯒꯤ ꯊꯣꯡ ꯃꯥꯅ ꯊꯤꯡꯕꯤꯕ ꯉꯝꯃꯦ, ꯑꯆꯪꯕ 100ꯒꯤ ꯊꯣꯡ ꯃꯥꯅ ꯍꯥꯡꯕꯤꯕ ꯉꯝꯃꯦ꯫ ꯄꯣꯛꯄ ꯍꯥꯏꯕ ꯅꯠꯇꯦꯀꯣ, 100 ꯄꯣꯛꯍꯟꯕ ꯍꯥꯏꯕ ꯅꯠꯇꯦ, ꯍꯤꯡꯍꯟꯕ ꯍꯥꯏꯕꯅꯦ꯫ ꯄꯣꯛꯄꯒ ꯍꯤꯡꯕꯒꯤꯁꯤ ꯈꯦꯠꯅꯩ꯫ ꯄꯣꯛꯄꯗꯨꯕꯨ ꯁꯤꯍꯟꯕꯁꯨ, ꯄꯣꯛꯂꯛꯄꯗꯨꯕꯨ ꯍꯤꯡꯍꯟꯕꯗꯨꯁꯨ ꯄꯣꯛꯑꯕ ꯃꯇꯨꯡꯒꯤ ꯋꯥꯅꯤ꯫ ꯑꯗꯨꯅ ꯄꯣꯛꯄ ꯍꯤꯡꯕ, ꯄꯣꯛꯄ ꯁꯤꯕ ꯑꯅꯤꯒꯤ ꯀꯥꯔꯛꯇ ꯁꯤꯔꯤꯕꯗꯨꯕꯨ ꯍꯤꯡꯍꯟꯕꯗꯨ ꯀꯅꯥꯅ ꯉꯝꯃꯦ? ꯅꯣꯡ ꯅꯣꯡꯂꯩꯀꯣꯟ ꯄꯟꯊꯧ ꯏꯄꯥꯅ ꯉꯝꯃꯦ꯫ ꯍꯤꯡꯉꯤꯕꯗꯨ ꯁꯤꯍꯟꯕꯁꯨ ꯀꯅꯥꯅ ꯉꯝꯃꯦ? ꯅꯣꯡ ꯅꯣꯡꯂꯩꯀꯣꯟ ꯄꯟꯊꯧ ꯏꯄꯥꯅ ꯉꯝꯃꯦ꯫ ꯑꯗꯨꯅ ꯃꯥꯕꯨ ꯑꯆꯪ ꯊꯣꯡ 108 ꯍꯥꯡꯕ, ꯆꯪꯍꯟꯒꯦ ꯍꯥꯏꯔꯕꯗꯤ, ꯃꯥꯅꯕꯨ ꯆꯪꯍꯜꯂꯒꯦ ꯍꯥꯏꯔꯒꯗꯤ, ꯍꯤꯡꯍꯜꯂꯒꯦ, ꯆꯪꯕ ꯍꯥꯏꯗꯤ ꯍꯤꯡꯕꯅꯤꯅꯦ꯫ ꯍꯤꯡꯍꯜꯂꯒꯦ ꯍꯥꯏꯔꯒꯗꯤ, 100 ꯍꯥꯏꯕꯗꯤ ꯑꯩꯈꯣꯏꯅ 100, 1000ꯗꯒꯤ ꯍꯦꯟꯅ ꯑꯩꯈꯣꯏꯗ ꯀꯌꯥ ꯍꯥꯏꯅꯗꯦꯅꯦ, 10ꯅꯦ, 100ꯅꯦ, 1000ꯅꯦ, ꯃꯁꯤꯡ ꯌꯥꯝꯈ꯭ꯔꯕꯁꯦ 100 ꯍꯥꯡꯍꯟꯕ ꯉꯝꯃꯦ꯫ ꯆꯥꯝꯃ ꯆꯥꯝꯃꯅ ꯈꯨꯖꯤꯡ ꯑꯣꯏꯕ ꯍꯥꯏꯅ ꯍꯥꯏꯔꯤꯁꯦ ꯃꯁꯤꯡ ꯅꯥꯏꯗꯕ ꯄꯣꯠꯅꯦꯕ꯫ ꯃꯁꯤꯡ ꯅꯥꯏꯗꯅ ꯍꯤꯡꯍꯟꯒꯦꯁꯨ ꯃꯥꯅ ꯉꯝꯃꯦ, ꯃꯁꯤꯡ ꯅꯥꯏꯗꯅ ꯂꯥꯛꯅꯕꯒꯤ ꯑꯋꯥꯕ ꯄꯤꯒꯦꯁꯨ ꯃꯥꯅ ꯉꯝꯃꯦ꯫ ꯃꯥꯗꯤ ꯑꯔꯣꯏꯕꯒꯤ ꯐꯤꯗ ꯌꯦꯇꯨꯝꯅ ꯐꯣꯠꯄꯒꯨꯝꯕꯅ꯫ ꯃꯥꯒꯤ ꯑꯔꯣꯏꯕꯗꯨ ꯌꯧꯔꯛꯇ꯭ꯔꯤꯉꯩꯒꯤ ꯃꯔꯛꯇꯨꯗ ꯑꯃ ꯂꯩꯌꯦ꯫ ꯃꯔꯛꯇꯨꯗ ꯈꯣꯌꯨꯝ ꯂꯥꯏ ꯑꯃꯃꯨꯛ ꯂꯩꯔꯦ꯫ ꯂꯣꯛꯁꯤ ꯂꯣꯛꯌꯥ ꯂꯥꯛꯄꯅꯦ, ꯃꯥꯅ ꯅꯣꯡꯆꯨꯞꯇ ꯂꯩꯔꯦ, ꯃꯩꯔꯝꯗꯅ ꯅꯣꯡꯂꯩꯀꯣꯜ ꯂꯩꯔꯦ, ꯃꯔꯛꯇꯨꯗ ꯑꯃ ꯂꯩꯔꯦ꯫ ꯃꯔꯛꯇꯨꯗꯤ ꯀꯩꯗꯧꯔꯦ ꯍꯥꯏꯕꯗ, ꯃꯔꯛꯁꯤꯗ ꯂꯩꯔꯤꯕ ꯂꯥꯏꯁꯤꯅ ꯇꯥꯎꯃꯤ ꯃꯔꯦꯜ ꯁꯤꯗꯕ ꯀꯧꯋꯦ꯫ ꯇꯥꯏꯕꯪ ꯄꯨꯟꯁꯤꯁꯦ ꯃꯤꯑꯣꯏꯕ ꯍꯥꯏꯕꯁꯤꯡꯁꯦ ꯀꯩꯅꯣ ꯍꯥꯏꯕ ꯃꯇꯝꯗ, ꯂꯥꯏꯁꯦ ꯏꯁꯤꯡꯗ ꯇꯥꯎꯕ ꯀꯥꯎꯁꯤꯡꯒꯨꯝꯕꯅꯤ꯫ ꯇꯥꯎꯗꯕ ꯀꯅꯥꯁꯨ ꯂꯩꯇꯦ꯫ ꯑꯍꯩꯕꯁꯨ ꯇꯥꯎꯏ, ꯑꯈꯪꯕꯁꯨ ꯇꯥꯎꯏ, ꯑꯄꯪꯕꯁꯨ ꯇꯥꯎꯏ, ꯑꯁꯤꯡꯕꯁꯨ ꯇꯥꯎꯏ꯫ ꯃꯁꯤꯅ ꯇꯥꯏꯕꯪ ꯏꯆꯦꯜꯗ ꯇꯥꯎꯗꯨꯅ ꯂꯩꯕ ꯃꯤ, ꯇꯥꯎꯃꯤ꯫ ꯃꯍꯥꯛꯅ ꯂꯦꯜꯂꯤꯕ ꯄꯨꯟꯁꯤ ꯃꯔꯦꯜ ꯑꯗꯨꯗ, ꯃꯤꯟꯁ, ꯍꯤꯡꯉꯤꯉꯩ ꯄꯨꯟꯁꯤꯒꯤ ꯃꯔꯛꯇꯣ, ꯑꯁꯤꯒꯤ ꯃꯔꯛꯁꯤꯗ, ꯃꯗꯨꯗ ꯑꯐꯕ ꯑꯣꯏꯍꯟꯒꯦ ꯉꯝꯕ, ꯐꯠꯇꯕ ꯑꯣꯏꯍꯟꯒꯦ ꯉꯝꯕ, ꯆꯩꯕꯤ ꯆꯩꯊꯦꯡ ꯄꯤꯒꯦ ꯉꯝꯕ ꯀꯅꯥꯅꯣ? ꯇꯥꯎꯃꯤ ꯃꯔꯦꯜ ꯁꯤꯗꯕ꯫ ꯀꯔꯤꯒꯤ? ꯃꯤꯑꯣꯏꯕ ꯍꯥꯏꯕꯁꯤꯗꯤ ꯂꯥꯟꯒꯜꯂꯦ, ꯂꯥꯟꯅꯤꯡꯒꯜꯂꯦ꯫ ꯃꯤ ꯍꯦꯛ ꯎꯍꯧꯗ꯭ꯔꯒꯗꯤ ꯐꯠꯇꯕ ꯇꯧꯅꯤꯡꯒꯜꯂꯦ꯫ ꯑꯗꯨꯅ ꯃꯍꯥꯛꯅ ꯈꯪꯅ ꯅꯠꯇ꯭ꯔꯒ ꯈꯪꯗꯅ ꯇꯧꯕ, ꯉꯥꯡꯍꯩꯗꯕ ꯉꯥꯡꯈꯤꯕ, ꯆꯥꯍꯩꯗꯕ ꯆꯥꯈꯤꯕ, ꯇꯧꯍꯩꯗꯕ ꯇꯧꯈꯤꯕ ꯃꯌꯥꯝꯗꯨ ꯑꯃꯠꯇ ꯂꯦꯝꯅ ꯃꯥꯡꯗꯦ꯫ ꯃꯤ ꯍꯥꯠꯄ ꯈꯛꯇꯅ ꯆꯩꯔꯥꯛ ꯐꯪꯕ ꯅꯠꯇꯦꯅꯦ꯫ ꯃꯤ ꯍꯥꯠꯅꯤꯡꯕꯒꯤ ꯄꯨꯛꯅꯤꯡꯒꯤ ꯋꯥꯈꯜꯗꯣ ꯑꯗꯨ ꯄꯣꯛꯄꯗꯨꯁꯨ ꯃꯃꯤꯗꯤ ꯃꯗꯨꯒꯤ ꯆꯩꯔꯥꯛꯇꯨꯒꯤ ꯆꯩꯊꯦꯡꯗꯨꯗꯤ ꯈꯔ ꯇꯥꯅ ꯐꯪꯕꯗꯤ ꯌꯥꯏ, ꯑꯗꯨꯁꯨ ꯑꯗꯨꯝ ꯐꯠꯇ꯭ꯔꯕꯅꯦ꯫ ꯅꯦꯒꯦꯇꯤꯚ ꯏꯅꯔꯖꯤꯗꯨ ꯑꯦꯛꯁꯄꯥꯟ ꯇꯧꯔꯛꯄ ꯑꯗꯨ ꯈꯛꯇ ꯅꯠꯇꯦꯕ, ꯀꯟꯖꯨꯝ ꯇꯧꯗꯅ ꯑꯩꯉꯣꯟꯗ ꯀꯟꯇꯦꯟ ꯑꯣꯏ ꯌꯥꯎꯗꯅ ꯂꯩꯔꯤꯗꯣ, ꯑꯗꯨꯒꯤꯁꯨ ꯐꯠꯇ꯭ꯔꯤꯅꯦ꯫ ꯑꯗꯨꯅ ꯑꯗꯨꯒꯨꯝꯕ ꯃꯈꯜꯒꯤ ꯐꯤꯕꯝ ꯑꯃ ꯂꯥꯛꯑꯀꯥꯟꯗ ꯇꯥꯏꯕꯪꯗ ꯈꯣꯌꯨꯝ ꯆꯩꯕꯤ ꯆꯩꯊꯦꯡ ꯄꯤꯕ ꯉꯝꯕ, ꯋꯥꯔꯛ ꯋꯥꯇꯦꯝꯕ, ꯈꯣꯌꯨꯝ ꯀꯣꯡꯒꯣꯏ ꯊꯨꯅ ꯃꯉꯛꯇ ꯊꯨꯍꯜꯂꯒ ꯆꯤꯡꯕ ꯉꯝꯕ ꯀꯅꯥꯅꯣ? ꯇꯧꯉꯤ ꯃꯔꯤꯜ ꯁꯤꯗꯧ ꯄꯟꯊꯧ ꯏꯝꯐꯥꯜ꯫ ꯍꯥꯏꯔꯤꯕꯁꯤꯡꯁꯤꯗꯤ ꯀꯅꯥꯅꯣ? ꯂꯣꯛꯁꯤ ꯂꯣꯌꯥ ꯂꯥꯛꯄꯕꯨ ꯑꯣꯏꯔꯦ, ꯇꯧꯉꯤ ꯃꯔꯤꯜ ꯁꯤꯗꯕꯕꯨ ꯑꯣꯏꯔꯦ, ꯅꯣꯡ ꯅꯣꯡꯂꯩꯀꯣꯟ ꯏꯄꯥꯕꯨ ꯑꯣꯏꯔꯦ, ꯑꯍꯨꯝꯗꯨꯗꯤ ꯀꯅꯥꯅꯣ? ꯑꯍꯨꯝꯗꯨꯗꯤ ꯈꯥꯅ ꯆꯥꯎꯕ ꯏꯄꯥꯅꯤ꯫ ꯈꯥꯅ ꯆꯥꯎꯕ ꯏꯄꯥꯗꯨꯗꯤ ꯀꯅꯥꯅꯣ? ꯊꯪꯅ ꯆꯤꯡꯅꯦ꯫ ꯊꯪꯅ ꯆꯤꯡ ꯏꯄꯥꯗꯨꯗꯤ ꯀꯅꯥꯅꯣ? ꯁꯟꯊꯣꯡ ꯑꯄꯥꯟꯕꯅꯦ꯫ ꯁꯟꯊꯣꯡ ꯑꯄꯥꯟꯕꯗꯤ ꯀꯅꯥꯅꯣ? ꯁꯂꯥꯏꯂꯦꯜ ꯁꯤꯗꯕꯅꯦ꯫ ꯁꯂꯥꯏꯂꯦꯜ ꯁꯤꯗꯕꯗꯤ ꯀꯅꯥꯅꯣ? ꯇꯥꯏꯕꯪ ꯃꯄꯨ꯫ ꯂꯩꯐꯝ ꯂꯩꯐꯝꯗꯨꯒꯤ ꯃꯇꯨꯡ ꯏꯟꯅ ꯃꯃꯤꯡ ꯍꯣꯡꯕꯅꯤ, ꯃꯊꯧ ꯍꯣꯡꯕꯅꯤ꯫ ꯃꯤꯗꯤ ꯈꯣꯌꯨꯝ ꯂꯥꯏꯗꯤ ꯑꯃꯈꯛꯇꯅꯤ, ꯁꯤꯕꯨ ꯂꯥꯏꯗꯤ ꯑꯃꯈꯛꯇꯅꯤ ꯍꯥꯏꯕꯒꯤ ꯑꯁꯤꯕꯨꯅꯤ꯫ ꯀ꯭ꯔꯤꯁꯅꯒ ꯁꯅꯥꯃꯍꯤꯒ ꯃꯥꯟꯅꯩ ꯍꯥꯏꯕ ꯅꯠꯇꯦꯕ, ꯖꯤꯁꯨꯒ ꯁꯅꯥꯃꯍꯤꯒ ꯃꯥꯟꯅꯩ ꯍꯥꯏꯕ ꯅꯠꯇꯦꯕ꯫ ꯀ꯭ꯔꯤꯁꯅꯅ ꯀ꯭ꯔꯤꯁꯅꯅꯦ, ꯁꯅꯥꯃꯍꯤꯅ ꯁꯅꯥꯃꯍꯤꯅꯦ꯫ ꯃꯔꯝꯗꯤ ꯀ꯭ꯔꯤꯁꯅꯒꯤꯁꯨ ꯃꯍꯥꯛꯀꯤ ꯑꯗꯨꯝ ꯃꯥꯒꯤ ꯋꯥꯔꯤ ꯑꯃ ꯑꯗꯨꯝ ꯂꯩꯖꯩꯌꯦ꯫ ꯇꯥꯏꯕꯪ ꯑꯣꯏꯕꯅꯤꯅꯀꯣ꯫ ꯇꯥꯏꯕꯪꯒꯤꯗꯤ ꯋꯥꯔꯤ ꯂꯩꯌꯦ, ꯈꯣꯌꯨꯝꯒꯤꯗꯤ ꯋꯥꯔꯤ ꯂꯩꯇꯦꯅꯦ꯫ ꯀꯔꯤꯒꯤ ꯋꯥꯔꯤ ꯂꯩꯇꯦ? ꯈꯣꯌꯨꯝ ꯂꯥꯏ ꯍꯥꯏꯕꯗꯨꯗꯤ ꯄꯣꯛꯇꯦ, ꯁꯤꯗꯦ, ꯃꯁꯛ ꯃꯑꯣꯡ ꯂꯩꯇꯦ꯫ ꯄꯣꯛꯇꯕ, ꯁꯤꯗꯕ, ꯃꯁꯛ ꯃꯑꯣꯡ ꯂꯩꯇ꯭ꯔꯕꯗꯨꯗꯤ ꯇꯥꯏꯕꯪ ꯍꯛꯆꯥꯡ ꯌꯥꯎꯗ꯭ꯔꯦꯅꯦ꯫ ꯄꯣꯛꯇꯕ ꯑꯉꯥꯡꯒꯤ ꯋꯥꯔꯤ ꯂꯩꯇꯦꯕ꯫ ꯅꯨꯄꯥ ꯂꯩꯇꯦ, ꯅꯨꯄꯤ ꯂꯩꯇꯦꯅꯦ꯫ ꯄꯣꯛꯂꯛꯇꯕ ꯑꯉꯥꯡꯗꯨꯕꯨ ꯅꯨꯄꯥꯅꯦ ꯍꯥꯏꯒꯗ꯭ꯔꯣ, ꯅꯨꯄꯤꯅꯦ ꯍꯥꯏꯒꯗ꯭ꯔꯕ ꯑꯩꯈꯣꯏꯅ? ꯄꯣꯛꯂꯛꯇꯕꯗꯨꯒꯤꯗꯤ ꯃꯆꯥ ꯃꯁꯨ ꯀꯔꯤꯝ ꯂꯩꯇ꯭ꯔꯦ, ꯄꯣꯛꯂꯛꯇ꯭ꯔꯕꯅꯤꯅ꯫ ꯑꯗꯨꯅ ꯂꯥꯏꯅ ꯃꯇꯤꯛ ꯃꯌꯥꯏ, ꯂꯥꯏ ꯍꯥꯏꯕꯗꯤ ꯑꯩꯅ ꯉꯁꯥꯏꯅ ꯅꯤꯡꯁꯤꯡꯈ꯭ꯔꯦ꯫ ꯂꯥꯏ ꯍꯥꯏꯗꯤ ꯀꯅꯥꯅꯣꯗ? ꯃꯤꯅꯦ꯫ ꯃꯤꯗ ꯑꯦꯛꯁꯇ꯭ꯔꯥ ꯑꯣꯔꯗꯤꯅꯔꯤ ꯀ꯭ꯋꯥꯂꯤꯇꯤ ꯂꯩꯕ, ꯏꯁꯄꯤꯁꯤꯌꯦꯜ ꯀ꯭ꯋꯥꯂꯤꯇꯤ ꯃꯌꯥꯝ ꯆꯦꯟꯕ, ꯇꯥꯏꯕꯪ ꯃꯤꯆꯝꯗꯒꯤ ꯊꯣꯏꯗꯣꯛ ꯍꯦꯟꯗꯣꯛꯅ ꯃꯈꯣꯏꯗ ꯃꯇꯤꯛ ꯃꯌꯥꯏ ꯂꯩꯕꯗꯣ ꯂꯥꯏꯅꯤ꯫ ꯂꯥꯏ ꯍꯥꯏꯕꯗꯤ ꯃꯤꯊꯣꯏ ꯃꯤꯍꯦꯟꯕ ꯍꯥꯏꯕ꯫ ꯑꯗꯨꯅ ꯃꯤꯅ ꯃꯤꯅꯦ, ꯂꯥꯏꯅ ꯂꯥꯏꯅꯦ, ꯈꯣꯌꯨꯝꯅ ꯈꯣꯌꯨꯝꯅꯦ꯫ ꯃꯥꯟꯅ ꯌꯥꯗꯦ꯫ ꯑꯗꯣ ꯉꯁꯥꯏꯒꯤ ꯈꯨꯗꯛꯀꯤ ꯑꯣꯏꯕ ꯂꯥꯡꯐꯝ ꯂꯥꯛꯑ ꯃꯇꯝꯗꯗꯤ, ꯈꯨꯗꯛꯀꯤ ꯂꯥꯡꯐꯝꯗꯤ ꯀꯔꯤꯅ ꯄꯤꯒꯦ ꯍꯥꯏꯗ, ꯍꯤꯡꯂꯤꯉꯩ ꯄꯨꯟꯁꯤ ꯃꯇꯦꯛꯇ ꯆꯥꯍꯩꯗꯕ, ꯆꯥꯔꯨꯕ, ꯇꯧꯍꯩꯗꯕ ꯇꯧꯔꯨꯕ ꯃꯌꯥꯝꯗꯣ, ꯃꯗꯨꯅ ꯈꯨꯗꯛꯀꯤ ꯂꯥꯡꯐꯝ ꯑꯣꯜꯂꯦ꯫ ꯈꯨꯗꯛꯀꯤ ꯂꯥꯡꯐꯝ ꯂꯥꯛꯄ ꯃꯇꯝꯗ ꯈꯣꯏꯔꯝꯒꯦ ꯍꯥꯏꯔꯗꯤ ꯀꯅꯥ ꯈꯣꯏꯔꯝꯃꯅꯤ? ꯃꯗꯨꯕꯨ ꯄꯥꯟꯅꯔꯤꯕ ꯇꯧꯃꯤ ꯃꯔꯦꯜ ꯁꯤꯗꯕꯗ ꯈꯣꯏꯔꯝꯃꯤ꯫ ꯑꯗꯨꯗꯒꯤꯗꯤ ꯈꯨꯗꯛꯀꯤ ꯑꯣꯏꯅ ꯁꯤꯌꯨ ꯅꯥꯎ ꯍꯥꯏꯕ ꯂꯥꯡꯐꯝ꯫ ꯂꯥꯡꯐꯝꯁꯦ ꯃꯈꯜ ꯌꯥꯝꯃꯦ꯫ ꯂꯥꯡꯐꯝ ꯃꯈꯜ ꯃꯌꯥꯝꯗꯨꯒꯤ ꯃꯔꯛꯇꯨꯗ ꯁꯤꯌꯣ ꯅꯥꯎꯋꯣ ꯍꯥꯏꯕꯒꯤ ꯂꯥꯡꯐꯝ ꯈꯨꯗꯛꯀꯤ ꯑꯣꯏꯅ ꯂꯥꯛꯑꯦ ꯍꯥꯏꯔꯒꯗꯤ, ꯂꯣꯛꯁꯤ ꯂꯣꯌꯥ ꯂꯥꯛꯄ ꯄꯟꯊꯧ ꯏꯄꯥꯗ ꯈꯣꯏꯔꯝꯃꯤꯅꯤ꯫ ꯃꯄꯣꯛꯀꯤ ꯑꯣꯏꯕ ꯅꯪꯗꯤ ꯆꯍꯤ ꯑꯗꯨꯗ ꯑꯗꯨ ꯑꯣꯏꯌꯨ ꯍꯥꯏꯕ ꯂꯩꯌꯦ, ꯅꯪꯗꯤ ꯆꯍꯤ ꯑꯗꯨꯗ ꯅꯪꯗꯤ ꯑꯗꯨ ꯑꯣꯏꯌꯨ ꯍꯥꯏꯕ ꯂꯩꯌꯦ, ꯑꯗꯨꯒꯤ ꯑꯋꯥꯐꯝꯗ ꯇꯥꯎ ꯍꯥꯏꯕ ꯂꯩꯌꯦ ꯍꯥꯏꯕꯅꯆꯤꯡꯕ ꯃꯄꯣꯛꯀꯤ ꯂꯥꯡꯐꯝ ꯂꯥꯛꯑꯕꯗꯤ, ꯃꯄꯣꯛꯀꯤ ꯅꯣꯡꯗꯝꯕꯤꯔꯤꯕꯗꯨꯗꯤ ꯀꯅꯥꯅꯣ? ꯅꯣꯡ ꯅꯣꯡꯂꯩ ꯀꯣꯟ ꯄꯟꯊꯧ ꯏꯄꯥꯅꯦ꯫ ꯑꯗꯨꯗꯗꯤ ꯅꯣꯡ ꯅꯣꯡꯂꯩ ꯀꯣꯟ ꯄꯟꯊꯧ ꯏꯄꯥ ꯈꯣꯏꯔꯝꯕꯅꯦ꯫ ꯑꯁꯤꯅ ꯏꯄꯥ ꯏꯄꯨꯅ ꯀꯔꯤ ꯍꯥꯏꯔꯝꯃꯤ? ꯂꯥꯏꯔꯤ ꯂꯥꯏꯆꯠ ꯈꯪꯉꯣ꯫ ꯍꯥꯏꯕꯗꯤ ꯂꯩꯔꯤꯕ ꯑꯩꯅ ꯈꯣꯏꯔꯝꯒꯗꯣꯏꯕ ꯂꯥꯏꯗꯨ ꯀꯗꯥꯏꯗꯒꯤ ꯀꯃꯥꯏꯅ ꯑꯣꯜꯂꯛꯄꯅꯣ, ꯃꯥꯒꯤ ꯃꯊꯧꯅ ꯀꯔꯤꯅꯣ ꯍꯥꯏꯕꯗꯨ ꯑꯩꯅ ꯈꯪꯉꯨ ꯍꯥꯏꯕꯅꯦꯕ꯫ ꯑꯗꯨ ꯈꯪꯗꯅ ꯈꯣꯏꯔꯝꯕꯗꯤ ꯌꯥꯔꯔꯣꯏꯕ꯫ ꯅꯣꯡ ꯅꯣꯡꯂꯩꯀꯣꯟ ꯈꯣꯏꯔꯝꯒꯗꯕꯗꯨꯗ ꯃꯁꯥꯒꯤ ꯃꯁꯥꯅꯦꯅ ꯇꯥꯎꯃꯤ ꯃꯔꯦꯜ ꯁꯤꯗꯕ ꯈꯣꯏꯔꯝꯃꯨꯕ ꯌꯥꯔꯣꯏ꯫ ꯃꯁꯥꯒꯤ ꯃꯁꯥꯅꯦꯅ ꯂꯣꯛꯁꯤ ꯂꯣꯌꯥ ꯂꯥꯛꯄ ꯄꯟꯊꯧ ꯈꯣꯏꯔꯝꯃꯨꯕ ꯌꯥꯔꯣꯏ꯫ ꯃꯔꯝꯗꯤ ꯌꯨꯝꯗ ꯂꯩꯔꯤꯉꯩꯗꯅ ꯃꯣꯏ ꯄꯥꯕꯨꯡ ꯑꯣꯏꯅ ꯑꯣꯏꯔꯝꯃꯤ, ꯄꯥꯕꯨꯡ ꯀꯧꯔꯝꯃꯤꯅꯦ ꯃꯌꯥꯝ ꯃꯆꯥꯁꯤꯡꯅ꯫ ꯑꯣꯐꯤꯁꯇ ꯂꯥꯛꯑꯀꯥꯟꯗꯗꯤ ꯁꯥꯍꯦꯕ ꯑꯣꯜꯂꯤꯅꯤ, ꯑꯣꯖꯥ ꯑꯣꯏꯔꯤꯅꯤ, ꯁꯥꯍꯦꯕ ꯑꯣꯏꯔꯤꯅꯤ, ꯁꯥꯔ ꯑꯣꯏꯔꯤꯅꯤ꯫ ꯁꯨꯃꯥꯏꯅ ꯃꯐꯝ ꯃꯐꯝꯗꯣ, ꯃꯐꯝ ꯃꯐꯝꯗꯨꯒꯤ ꯃꯤꯡꯒꯧ ꯍꯣꯡꯕꯅꯦ, ꯃꯥꯒꯤ ꯗ꯭ꯌꯨꯇꯤ ꯍꯣꯡꯉꯦꯕ꯫ ꯑꯣꯐꯤꯁꯇ ꯉꯥꯡꯅꯕ ꯃꯔꯣꯜꯗꯣ ꯌꯨꯝꯗꯗꯤ ꯉꯥꯡꯅ ꯌꯥꯗꯦꯗꯅ꯫ ꯌꯨꯝꯒꯤ ꯃꯔꯣꯜ ꯑꯃ, ꯑꯣꯐꯤꯁꯀꯤ ꯃꯔꯣꯜ ꯑꯃ꯫ ꯑꯩꯒꯤ ꯍꯦꯛ ꯄꯣꯛꯄ ꯏꯄꯥꯗꯨꯅ ꯑꯣꯐꯤꯁꯇꯨꯒꯤ ꯑꯆꯧꯕ ꯑꯣꯏꯔꯦ ꯍꯥꯏꯔꯗꯅ, ꯑꯩꯍꯥꯛꯅ ꯆꯪꯕ ꯃꯇꯝꯗ, ꯑꯣꯐꯤꯁꯇ ꯆꯠꯂꯨꯕ ꯃꯇꯝꯗ, "ꯄꯥꯕꯨꯡ, ꯑꯃꯨꯛꯇ ꯆꯪꯖꯔꯛꯀꯦ" ꯍꯥꯏꯕ ꯌꯥꯔꯣꯏꯕ꯫ "ꯁꯥꯔ, ꯑꯩ ꯑꯃꯨꯛ ꯆꯪꯖꯔꯛꯀꯦ" ꯍꯥꯏ ꯇꯥꯕꯅꯦꯕ ꯃꯥ꯫ ꯃꯆꯥꯅꯨꯄꯥꯗꯨꯅ ꯄꯨꯂꯤꯁ ꯑꯆꯧꯕ ꯑꯣꯏꯕ ꯇꯥꯔꯕ, ꯃꯄꯥꯗꯨꯅ ꯄꯨꯂꯤꯁ ꯃꯆꯥ ꯑꯣꯏꯕ ꯇꯥꯔꯒꯗꯤ, ꯃꯤꯌꯥꯝ ꯃꯃꯥꯡꯗꯗꯤ, ꯑꯣꯐꯤꯁꯇꯗꯤ ꯃꯆꯥꯗꯨꯗ ꯃꯄꯥꯅ ꯁꯂꯥꯝ ꯀꯠ ꯇꯥꯕꯅꯦ꯫ ꯁꯨꯃꯥꯏꯅ ꯇꯧꯗꯅ ꯃꯐꯝ ꯃꯐꯝꯗꯨꯒꯤ ꯃꯃꯤꯡ ꯍꯣꯡꯕꯅꯦ, ꯃꯊꯧ ꯍꯣꯡꯕꯅꯦ꯫ ꯑꯗꯨꯕꯨ ꯃꯁꯥꯗꯤ ꯑꯃꯠꯇꯅꯦ꯫ ꯑꯗꯨꯅ ꯂꯥꯡꯐꯝꯁꯦ, ꯂꯥꯡꯐꯝ ꯁꯤꯗꯩꯁꯤꯗ ꯃꯁꯤꯒꯤ ꯈꯣꯏꯔꯝꯃꯛꯄꯗ ꯇꯣꯉꯥꯟ ꯇꯣꯉꯥꯟꯕ ꯂꯩ꯫ ꯆꯍꯤꯒꯤ ꯑꯣꯏꯕ ꯐꯝꯐꯝ ꯍꯥꯏꯕ ꯑꯃꯁꯨ ꯂꯩ꯫ ꯃꯥꯗꯤ ꯂꯤꯟꯗ ꯐꯝꯃꯦ, ꯁꯟꯗ ꯐꯝꯃꯦ꯫ ꯑꯁꯤꯁꯨ ꯃꯐꯝꯅꯤ꯫ ꯀꯔꯝꯕ ꯃꯐꯝ? ꯉꯁꯥꯏꯒꯤ ꯗꯁꯥ ꯍꯥꯏꯕꯗꯣ, ꯃꯤꯔꯣꯟꯗ ꯗꯁꯥ ꯍꯥꯏꯔꯤꯗꯣ꯫ ꯗꯁꯥ ꯍꯥꯏꯕꯗꯤ ꯗꯣꯁꯥꯅꯤ, ꯗꯣꯁꯥ ꯍꯥꯏꯕꯗꯤ ꯐꯤꯕꯝ ꯍꯥꯏꯕꯅꯤ꯫ ꯂꯥꯡꯐꯝ ꯅꯠꯇꯦ, ꯐꯤꯕꯝ ꯍꯥꯏꯕꯅꯤ꯫ ꯋꯥꯍꯟꯊꯣꯛ ꯆꯞ ꯆꯥꯕ ꯃꯥꯒꯤ ꯏꯇꯤꯃꯣꯂꯣꯖꯤꯀꯦꯜ ꯃꯤꯅꯤꯡ ꯍꯥꯏꯇꯥꯔꯦ, ꯃꯥꯒꯤ ꯑꯣꯔꯤꯖꯤꯟ ꯑꯣꯐ ꯋꯥꯔꯗꯇꯨꯒꯤ ꯃꯤꯅꯤꯡꯗꯣ ꯑꯩꯈꯣꯏꯅ ꯏꯟꯇꯔꯄ꯭ꯔꯤꯠ ꯇꯧ ꯇꯥꯔꯗꯤ ꯑꯗꯨꯃꯥꯏꯅ ꯊꯣꯛꯑꯦꯕ꯫ ꯃꯥꯟꯅꯅ ꯂꯧꯕꯒꯤ ꯋꯥꯅꯤ꯫ ꯑꯗꯨꯅ ꯍꯥꯏꯔꯤꯕ ꯂꯥꯡꯐꯝꯁꯤꯡꯁꯤꯒꯤꯗꯃꯛꯇ ꯑꯩꯈꯣꯏꯅ ꯏꯄꯥ ꯏꯄꯨꯁꯤꯡꯅ ꯃꯥꯅ ꯃꯥꯅ ꯊꯥꯖꯔꯝꯕꯗꯣ ꯇꯣꯉꯥꯟ ꯇꯣꯉꯥꯟꯅ ꯈꯣꯏꯔꯝꯃꯝꯃꯦ꯫ ꯇꯣꯉꯥꯟ ꯇꯣꯉꯥꯟꯅ ꯈꯣꯏꯔꯝꯕꯗꯨ ꯂꯥꯡꯐꯝ ꯄꯨꯝꯅꯃꯛꯁꯤ ꯍꯤꯟꯗꯨ ꯁꯥꯁꯇ꯭ꯔꯒꯤꯗꯤ ꯑꯌꯥꯝꯕꯅ ꯁꯅꯤꯅ ꯄꯥꯏꯅꯩ꯫ ꯑꯗꯨ ꯁꯅꯤꯁꯦ ꯑꯩꯈꯣꯏꯅ ꯐꯠꯇꯕ ꯂꯥꯏꯗꯧꯅ ꯂꯧꯋꯤ, ꯁꯅꯤ ꯐꯠꯇꯕ ꯂꯥꯏ ꯅꯠꯇꯦꯅꯤ꯫ ꯃꯇꯤꯛ ꯃꯌꯥꯏꯁꯨ ꯐꯕꯁꯨ ꯄꯤꯕ ꯉꯝꯕ ꯂꯥꯏꯅꯤ꯫ ꯁꯨꯃꯥꯏꯅ ꯇꯧꯗꯅ ꯈꯣꯏꯔꯨꯝ ꯂꯥꯏꯗ ꯐꯠꯇꯕ ꯑꯝꯇ ꯂꯩꯇꯦ꯫ ꯂꯣꯏ ꯑꯐꯕ ꯉꯥꯛꯇꯅꯦ꯫ ꯃꯥꯒꯤ ꯐꯤꯕꯝ ꯃꯇꯝꯗꯣ ꯈꯪꯅ ꯑꯩꯈꯣꯏꯅ ꯈꯣꯏꯔꯝꯕ ꯇꯥꯕ꯫ ꯑꯩꯒꯤ ꯏꯄꯥ ꯑꯐꯕꯗꯣ, ꯑꯩꯒꯤ ꯏꯃꯥ ꯑꯐꯕꯗꯣ, ꯐꯤꯕꯝ ꯃꯇꯝ ꯆꯥꯗꯅ ꯑꯩꯅ ꯍꯥꯏꯔꯨ ꯇꯥꯔꯗꯤ ꯑꯩꯁꯦ ꯀꯩꯗꯧꯋꯦ? ꯈꯨꯄꯥꯛ ꯆꯥꯏꯅꯦ, ꯊꯤꯅ ꯆꯩꯔꯛꯏꯅꯦ꯫ ꯀꯔꯤꯒꯤ? ꯐꯤꯕꯝ ꯃꯇꯝ ꯌꯦꯡꯗꯅ ꯄꯉꯥꯡ ꯉꯥꯡꯉꯤ ꯍꯥꯏꯗꯅ꯫ ꯆꯞ ꯃꯥꯟꯅꯩ꯫ ꯈꯣꯏꯔꯨꯝ ꯂꯥꯏꯗꯁꯨ, ꯇꯥꯏꯕꯪꯗꯁꯨ ꯇꯧꯔꯤꯕꯁꯦ꯫ ꯑꯗꯨ ꯂꯥꯡꯐꯝ ꯑꯃ ꯂꯣꯏꯈ꯭ꯔꯒ ꯂꯥꯡꯐꯝ ꯑꯃ ꯂꯥꯛꯄ, ꯂꯥꯡꯐꯝ ꯑꯃ ꯂꯣꯏꯈ꯭ꯔ ꯂꯥꯡꯐꯝ ꯑꯃ ꯂꯥꯛꯄ, ꯂꯥꯡꯐꯝ ꯃꯌꯥꯝꯗ ꯑꯣꯟꯅ ꯑꯣꯟꯅ ꯂꯩꯕ, ꯂꯥꯡꯑꯣꯟꯕ ꯇꯥꯏꯕꯪꯁꯦ ꯀꯔꯤꯒꯤ ꯂꯥꯡꯐꯝꯁꯤ ꯊꯝꯕꯤꯔꯝꯃꯤꯅꯣ? ꯀꯔꯤꯒꯤ ꯂꯥꯡꯐꯝꯁꯤ ꯊꯝꯕꯤꯔꯝꯃꯤꯅꯣ? ꯂꯥꯡꯐꯝꯁꯤꯕꯨ ꯇꯣꯛꯄ ꯌꯥꯗꯕ꯭ꯔꯣ ꯍꯥꯏꯕ ꯃꯇꯝꯗꯗꯤ, ꯂꯥꯡꯐꯝꯁꯦ ꯊꯝꯗ ꯌꯥꯗꯦ꯫ ꯒꯥꯔꯤꯗ ꯕ꯭ꯔꯦꯛ ꯄꯥꯟꯕꯒꯨꯝꯕꯅꯦ꯫ ꯌꯥꯡꯅ ꯌꯥꯡꯅ ꯊꯧꯔꯤꯕ ꯒꯥꯔꯤꯁꯤꯡꯁꯦ ꯕ꯭ꯔꯦꯛꯁꯦ ꯍꯦꯛ ꯂꯧꯊꯣꯛꯄ ꯃꯇꯝꯗꯅꯦ, ꯑꯝꯇ ꯌꯥꯡ ꯊꯧ ꯌꯥꯔꯣꯏ꯫ ꯃꯃꯥꯏ ꯂꯩꯕ ꯌꯥꯔꯣꯏ, ꯂꯦꯞꯅꯤꯡꯕ ꯃꯐꯝꯗ ꯂꯦꯞꯄ ꯌꯥꯔꯣꯏ꯫ ꯂꯥꯡꯁꯦ ꯊꯝꯃꯝꯗ꯭ꯔꯕ ꯇꯥꯏꯕꯪꯁꯦ ꯇꯥꯏꯕꯪ ꯑꯣꯏꯔꯣꯏ꯫ ꯑꯄꯥꯝ ꯅꯨꯡꯁꯤ ꯂꯥꯡꯁꯦ ꯊꯝꯃꯝꯗ꯭ꯔꯒꯗꯤ ꯇꯥꯏꯕꯪ ꯀꯃꯥꯏ ꯇꯥꯏꯕꯪ ꯄꯣꯛꯂꯛꯀꯅꯤ? ꯃꯤ ꯀꯃꯥꯏ ꯃꯤ ꯄꯣꯛꯂꯛꯀꯅꯤ? ꯅꯨꯄꯥꯅ ꯅꯨꯄꯤ ꯑꯣꯏꯔꯒ, ꯅꯨꯄꯤꯅ ꯅꯨꯄꯥ ꯑꯣꯏꯔꯒ, ꯂꯥꯕꯅ ꯑꯃꯣꯝꯒ, ꯑꯃꯣꯝꯒ ꯂꯥꯕꯒ ꯑꯅꯤꯒꯤ ꯀꯦꯅꯕ ꯀꯔꯝ ꯀꯥꯟꯗ ꯊꯣꯛꯂꯛꯀꯅꯤ? ꯂꯥꯡ ꯊꯝꯕꯒꯤ ꯇꯉꯥꯏ ꯐꯗꯦ꯫ ꯃꯄꯥ ꯃꯆꯥ ꯅꯨꯡꯁꯤꯕꯒꯤ ꯂꯥꯡ, ꯃꯃꯥ ꯅꯨꯡꯁꯤꯕꯒꯤ ꯂꯥꯡ, ꯃꯥꯒꯤ ꯅꯨꯄꯤ ꯅꯨꯡꯁꯤꯕꯒꯤ ꯂꯥꯡ, ꯃꯁꯨ ꯅꯨꯡꯁꯤꯕꯒꯤ ꯂꯥꯡ꯫ ꯂꯥꯡꯁꯦ ꯐꯠꯇꯕ ꯈꯛ ꯅꯠꯇꯦ꯫ ꯂꯤꯄꯨꯟꯁꯦ ꯐꯠꯇꯕ ꯈꯛ ꯅꯠꯇꯦ꯫ ꯃꯁꯤꯗꯤ ꯌꯥꯝ ꯁꯥꯡꯉꯦ꯫ ꯑꯗꯨꯅ ꯑꯩꯈꯣꯏ ꯂꯥꯡꯐꯝꯁꯤ ꯀꯔꯤꯅꯣ ꯍꯥꯏꯕꯗꯨ ꯈꯪꯅ ꯑꯩꯈꯣꯏꯅ ꯄꯣꯠ ꯈꯨꯗꯤꯡꯃꯛꯁꯦ ꯄꯣꯖꯤꯇꯤꯚ ꯚ꯭ꯌꯨꯗ ꯌꯦꯡꯕ ꯃꯊꯧ ꯇꯥꯏ꯫ ꯑꯗꯨ ꯌꯦꯡꯉꯀꯥꯟꯗ ꯑꯩꯈꯣꯏꯅ ꯀꯃꯥꯏꯅ ꯇꯧꯗꯅ ꯀꯟꯇ꯭ꯔꯣꯜ ꯇꯧꯅꯤ, ꯀꯃꯥꯏꯅ ꯇꯧꯗꯅ ꯃꯗꯨꯗꯒꯤ ꯅꯥꯟꯊꯣꯛꯀꯅꯤ ꯍꯥꯏꯕꯒꯤ ꯃꯔꯝ ꯂꯩ꯫ ꯑꯗꯨꯅ ꯉꯁꯤꯒꯤꯗꯤ ꯃꯇꯥꯡꯁꯤꯗ ꯂꯣꯏꯁꯤꯟꯁꯤ꯫ ꯑꯗꯨꯅ ꯈꯔꯗꯪ ꯍꯥꯏꯈ꯭ꯔꯤꯕ ꯃꯌꯥꯝꯗ, ꯃꯌꯥꯝꯒꯤ ꯃꯥꯡꯗ ꯅꯣꯜꯂꯨꯛꯅ ꯊꯝꯈ꯭ꯔꯤꯕꯁꯤꯗ ꯑꯊꯣꯏ ꯑꯍꯦꯟ ꯂꯩꯈꯤꯕ ꯃꯌꯥꯝ ꯄꯨꯝꯅꯃꯛꯇꯣ ꯂꯩꯄꯥꯛ ꯅꯤꯡꯊꯧꯅ ꯉꯥꯛꯄꯤꯔꯝꯃꯨ ꯍꯥꯏꯕꯁꯤ ꯈꯨꯔꯨꯝꯖꯔꯒ ꯃꯇꯥꯡꯁꯤꯗ ꯈꯥꯏꯔꯁꯦ꯫ ꯍꯩ ꯍꯌꯥ ꯍꯌꯨ꯫